ꯁꯅꯥꯊꯣꯏꯗꯨ ꯄꯥꯔꯤ ꯎꯕꯗꯒꯤ ꯅꯨꯡꯁꯤꯒꯤ ꯇꯨꯡꯗ ꯁꯠ ꯂꯩꯁꯤꯜꯂꯤ꯫ ꯄꯥꯔꯤꯅ, "ꯑꯦ!" ꯆꯦꯞꯊꯔꯒ ꯌꯦꯡꯉꯤ꯫ ꯁꯥꯎꯔꯝꯕ ꯂꯟꯆꯦꯟꯕ ꯌꯥꯎꯅ ꯄꯨꯂꯞ ꯄꯥꯔꯤꯗ ꯌꯦꯡꯉꯛꯏ꯫ ꯑꯗꯨꯒ ꯑꯃꯨꯛꯁꯨ ꯁꯅꯥꯊꯣꯏꯅ ꯂꯣꯠꯂꯤꯕ ꯑꯗꯨꯁꯨ ꯌꯦꯡꯉꯤ꯫ ꯈꯠꯅꯒꯦ ꯇꯧꯔꯝꯕꯗꯨ ꯑꯅꯤꯗꯨꯅ ꯄꯨꯡꯀꯥꯎ ꯀꯥꯎꯍꯟꯈ꯭ꯔꯦ꯫ ꯄꯥꯔꯤꯗꯨ ꯃꯃꯤꯠ ꯃꯅꯥ ꯂꯥꯎꯊꯣꯛꯏ꯫ ꯄ꯭ꯔꯞ ꯄ꯭ꯔꯞ ꯆꯪꯁꯤꯜꯂꯛꯏ꯫ ꯃꯈ꯭ꯋꯥꯡꯒꯗꯨ ꯁꯠ ꯃꯦꯠꯂꯒ, "ꯑꯦ, ꯅꯕꯨꯛ ꯅꯥꯏ ꯍꯥꯏꯈꯤꯗꯥꯏꯅꯦ ꯉꯁꯥꯏꯗꯤ, ꯍꯥ? ꯀꯔꯤ ꯊꯤꯔꯤꯅꯣ ꯃꯤꯒꯤ ꯃꯔꯨꯝꯗꯨꯗ, ꯍꯨꯔꯥꯟꯕꯤ?" ꯑꯁꯣꯏꯕ ꯋꯥꯍꯩꯒꯤ ꯈꯨꯗꯣꯡꯆꯥꯕ ꯂꯧꯔꯒ ꯑꯣꯟꯈꯠꯂꯒ ꯃꯔꯩ ꯌꯦꯠꯄ ꯍꯥꯏꯕꯁꯤ ꯑꯔꯥꯟꯕ ꯃꯤꯒꯤ ꯊꯧꯑꯣꯡꯅꯤ꯫ ꯃꯔꯝ ꯑꯁꯤꯅ ꯁꯅꯥꯊꯣꯏꯁꯨ ꯄꯥꯔꯤꯒꯤ ꯑꯁꯣꯏꯕ ꯈꯨꯗꯣꯡꯆꯥꯕ ꯐꯪꯈ꯭ꯔꯦ꯫ ꯂꯣꯠꯂꯝꯕꯗꯒꯤ ꯅꯥꯆꯨꯡꯕꯤꯗꯦ꯫ ꯈꯨꯗꯣꯝꯕꯤꯗꯨ ꯄꯥꯔꯤꯒꯤ ꯂꯥꯏꯕꯛꯇ ꯇꯛ ꯏꯟꯁꯤꯜꯂꯤ꯫ "ꯑꯩꯅ ꯅꯣꯏ ꯅꯄꯥ ꯅꯄꯨꯒꯤ ꯃꯔꯜ ꯍꯨꯔꯥꯟꯈ꯭ꯔꯕꯣ? ꯈꯨꯝꯃꯣ, ꯈꯨꯝꯃꯨꯅꯦ꯫ ꯃꯤ ꯃꯌꯥꯝ ꯃꯃꯥꯡꯁꯤꯗ ꯑꯩꯕꯨ ꯍꯨꯔꯥꯟꯕꯤ ꯍꯦꯛꯇ ꯍꯥꯏꯕꯗꯤ ꯅꯪ ꯀꯔꯤ ꯅꯇꯤꯛ ꯂꯩ ꯍꯥ?" ꯄꯥꯔꯤꯅ, "ꯅꯄꯥ ꯊꯣꯔꯥꯏ ꯃꯆꯥ, ꯂꯥꯎꯍꯠꯂꯒ ꯍꯥꯠꯅꯤꯀꯣ ꯉꯁꯤ꯫ ꯅꯠꯇꯦ, ꯅꯪ ꯑꯩꯉꯣꯟꯗ ꯀꯔꯤ ꯍꯥꯏꯔꯝꯒꯦꯕ ꯍꯥ? ꯀꯔꯤ ꯍꯥꯏꯔꯝꯒꯦꯕ? ꯅꯆꯤꯟꯗꯣ ꯈꯨꯝꯃꯨꯅꯦ꯫ ꯄꯣꯠ ꯍꯨꯔꯥꯟꯕꯈꯛ ꯍꯨꯔꯥꯟꯕ ꯆꯤꯡꯕ꯭ꯔꯣ, ꯍꯥ? ꯅꯆꯤꯟꯒꯗꯨ ꯊꯤꯖꯤꯟꯅꯔꯒ ꯑꯩꯉꯣꯟꯗ ꯇꯥꯛꯂꯝꯗꯅ ꯍꯨꯔꯥꯜꯂꯒ ꯆꯠꯄ꯫ ꯑꯗꯨꯁꯨ ꯑꯩꯅ ꯉꯥꯛꯇ ꯃꯇꯦꯡ ꯄꯥꯡꯕꯤꯌꯨ, ꯑꯩ ꯋꯥꯔꯦ ꯍꯥꯏꯔꯤꯅꯦꯕ꯫ ꯑꯗꯨꯒ ꯏꯔꯦꯟꯖꯅ ꯅꯨꯄꯥ ꯀꯣꯛꯊꯣꯡ ꯑꯃꯅ ꯏꯀꯣꯏ ꯀꯣꯏꯁꯤꯜꯂꯒ ꯍꯣꯜꯇꯠ ꯑꯁꯤꯗ ꯂꯩꯔꯝꯃꯤꯅꯦꯕ꯫ ꯅꯪꯗ ꯍꯥꯠꯂꯒ ꯂꯣꯏꯔꯦ, ꯃꯥ ꯕꯗꯃꯥꯁꯀꯤ ꯅꯨꯄꯤ꯫ ꯑꯩꯕꯨ ꯊꯑꯣꯏ ꯋꯥꯑꯣꯏꯗꯕ ꯁꯥꯔꯗꯅ꯫ ꯇꯧꯅꯨꯀꯣ ꯑꯗꯨꯒꯨꯝꯕ, ꯅꯈꯨꯠ ꯅꯁꯥꯒ ꯌꯥꯎꯔꯛꯀꯅꯨ꯫" ꯐꯠ ꯑꯃꯨꯛ ꯏꯆꯟꯒꯤ ꯃꯔꯨꯝꯗ ꯆꯦꯟꯁꯤꯟꯈꯤ꯫ ꯄꯥꯔꯤꯁꯨ ꯁꯥꯎꯁꯤꯟꯅꯩꯅꯤ꯫ ꯁꯅꯥꯊꯣꯏꯅ ꯃꯥꯕꯨ ꯀꯤꯖꯕꯗꯨ ꯎꯕꯗ ꯅꯨꯄꯥ ꯊꯣꯛꯑꯦ ꯃꯤꯅ ꯈꯜꯂꯝꯃꯅꯤ ꯈꯜꯂꯗꯨꯅ ꯃꯊꯟꯇ ꯆꯥꯎꯊꯣꯛꯆꯩ꯫ ꯑꯔꯩꯕ ꯃꯈꯩ ꯁꯨꯛꯇꯣꯛꯑꯒ ꯁꯅꯥꯊꯣꯏꯕꯨ ꯌꯦꯡꯉꯤ꯫ ꯅꯨꯡꯁꯤꯅ, "ꯀꯩꯅꯣ ꯄꯥꯔꯤ, ꯁꯅꯥꯊꯣꯏꯁꯤ ꯇꯨꯝꯁꯤꯟꯈꯤꯕ ꯇꯥꯔꯦ꯫ ꯀꯔꯤ ꯈꯨꯌꯦꯡ ꯆꯥꯌꯦꯡꯅꯣ? ꯃꯤ ꯀꯤꯗꯅ ꯂꯣꯠꯂꯕꯁꯤꯕꯨ ꯑꯁꯨꯝ ꯁꯥꯎꯔꯤꯗꯨ ꯇꯟꯗ꯭ꯔꯥ ꯈꯪꯗꯦ꯫" ꯂꯦꯝꯕꯁꯨ ꯈꯪꯍꯧꯗꯦ, ꯐꯟ ꯆꯣꯡꯁꯤꯜꯂꯛꯏ꯫ ꯃꯈꯨꯠꯇꯨ ꯋꯥꯡꯅ ꯊꯥꯡꯒꯠꯂꯒ ꯁꯞꯇ꯭ꯔ ꯑꯃꯗ, "ꯀꯔꯤ ꯇꯟꯗ꯭ꯔꯥ ꯍꯥꯏꯗꯤ? ꯅꯣꯏ ꯃꯁꯦꯟ ꯆꯞ ꯃꯥꯟꯅꯕ ꯌꯥꯕ꯭ꯔꯣ? ꯑꯁꯨꯝꯕ ꯑꯔꯣꯟ ꯑꯊꯨꯞ ꯍꯨꯔꯥꯟ ꯅꯂꯥꯒꯤ ꯊꯕꯛꯁꯤ ꯇꯧꯃꯤꯟꯅꯔꯝꯗꯣꯏꯅꯤ꯫" "ꯏꯃꯥ, ꯍꯤꯡꯆꯥꯕ, ꯈꯪꯉꯤꯅꯦ꯫" ꯄꯥꯔꯤꯅ, "ꯈꯪꯉꯝꯅꯤ꯫ ꯏꯇꯞ ꯇꯞꯄ ꯅꯋꯥꯁꯤꯅ ꯆꯣꯡꯁꯤꯜꯂꯛꯄꯁꯦ꯫" ꯆꯟꯊꯣꯏꯗꯨ ꯇꯨꯡꯗꯒꯤ ꯂꯤꯠꯁꯤꯜꯂꯛꯏ, ꯑꯗꯨꯒ ꯃꯨꯛꯂꯒ, "ꯀꯩꯅꯣ, ꯅꯣꯏ ꯅꯨꯄꯥꯅ ꯍꯦꯛꯇ ꯂꯨꯍꯣꯡꯗ꯭ꯔꯤꯉꯩꯗ ꯆꯥꯎꯍꯟ ꯌꯥꯕ꯭ꯔꯣ? ꯂꯣꯟꯅ ꯍꯨꯔꯥꯟ ꯍꯨꯔꯥꯟ ꯈꯔ ꯆꯠ ꯇꯥꯔꯦ꯫ ꯅꯣꯏꯅ ꯆꯠꯄꯅ ꯌꯥꯕ, ꯑꯩꯈꯣꯏꯅ ꯆꯠꯄꯅ ꯌꯥꯗꯕ꯫ ꯗꯣꯛꯇꯔ, ꯅꯪꯗꯤ ꯁꯤꯗ ꯆꯠꯅꯤ ꯁꯅꯥꯊꯣꯏꯗ ꯍꯥꯟꯅ ꯍꯥꯏꯕ꯭ꯔꯣ? ꯅꯪꯕꯨ ꯑꯅꯥꯕ ꯊꯥꯗꯣꯛꯄ ꯌꯥꯗꯦ ꯍꯥꯏꯈꯤꯗꯥꯏꯅꯦ ꯉꯁꯥꯏ ꯃꯣꯕꯥꯏꯜꯗꯒꯗꯤ? ꯍꯧꯖꯤꯛ ꯂꯦꯞꯄꯤꯕ ꯃꯐꯝꯁꯤꯕꯨ OPDꯒꯤ ꯋꯥꯔꯗꯂꯣ ꯅꯠꯇ꯭ꯔꯒ ꯀꯔꯤꯅꯣ ꯑꯃꯨꯛꯇ ꯈꯪꯖꯒꯦꯗꯅ꯫ ꯇꯌꯥꯜꯅ, "ꯍꯩ, ꯍꯩ ꯄꯥꯔꯤ, ꯅꯆꯤꯟ ꯅꯔꯩꯗꯨ ꯍꯦꯟꯒꯅꯨ꯫ ꯅꯌꯥ 32ꯗꯨ ꯆꯣꯡꯊꯣꯛꯅꯕ ꯈꯨꯄꯥꯛꯁꯤꯅ ꯊꯥꯖꯅꯤ ꯂꯨꯈꯝꯗꯨꯗ꯫" ꯆꯟꯊꯣꯏꯅ, "ꯀꯔꯤ ꯍꯥꯏꯕ ꯍꯧꯖꯤꯛꯀꯤꯗꯣ? ꯅꯅꯥ ꯇꯥꯗ꯭ꯔꯣ? ꯀꯔꯤ ꯍꯥꯏꯕꯅꯣꯕ ꯅꯪ ꯍꯧꯖꯤꯛꯀꯤꯗꯣ?" ꯁꯥꯎꯔꯞꯅ ꯌꯦꯡꯉꯤ ꯇꯌꯥꯜꯗ꯫ ꯇꯌꯥꯜꯁꯨ ꯍꯥꯏꯈꯩ ꯍꯥꯏꯗꯣꯛꯂꯨꯔꯒ ꯈꯨꯝꯐꯝ ꯈꯪꯗꯕꯒꯤ ꯂꯨꯈꯝꯗꯨ ꯁꯨꯔꯨ ꯁꯨꯔꯨ ꯅꯥꯜꯂꯒ ꯂꯩ꯫ ꯄꯥꯔꯤꯒ ꯂꯦꯝꯕꯒ ꯅꯣꯛꯊꯣꯔꯛꯏ꯫ ꯃꯔꯝ ꯆꯥꯗꯅ ꯅꯣꯛꯄꯗꯨꯗ ꯀꯔꯤ ꯈꯜꯂꯤ ꯑꯇꯩꯗꯨꯗꯤ? ꯄꯥꯔꯤꯅ, "ꯅꯨꯄꯥ ꯊꯣꯛꯄꯗꯤ ꯇꯌꯥꯜꯗ ꯂꯣꯏ ꯂꯩꯔꯦ꯫" ꯂꯦꯝꯕꯅ, "ꯍꯒꯤꯁ ꯁꯦꯠꯄ꯭ꯔꯣ? ꯈꯣꯡꯒ꯭ꯔꯥꯎ ꯆꯣꯠꯂꯝꯅꯤ ꯑꯃꯨꯛ꯫" ꯑꯣꯟꯁꯤꯟꯅꯔꯒ ꯅꯣꯛꯏ꯫ ꯅꯨꯄꯤꯁꯤꯡꯗꯨꯁꯨ ꯃꯆꯤꯟ ꯈꯨꯝꯂꯒ ꯅꯣꯛꯏ꯫ ꯇꯌꯥꯜ ꯉꯟꯇꯥꯅ ꯏꯔꯥ ꯂꯥꯟꯖꯗꯅ ꯆꯣꯞꯄꯦ꯫ ꯅꯨꯄꯥ ꯂꯣꯏꯅ ꯊꯣꯛꯅꯕꯗꯨꯗ ꯃꯥꯁꯨ ꯊꯣꯛꯄ ꯁꯥꯔꯨꯕꯅꯤ꯫ ꯑꯗꯨꯕꯨ ꯅꯨꯄꯤ ꯅꯨꯡꯁꯤꯕꯁꯤ ꯃꯥꯅ ꯈꯔ ꯍꯦꯟꯈ꯭ꯔ ꯃꯥꯜꯂꯦ꯫ ꯃꯉꯣꯟꯗ ꯋꯥꯔꯤ ꯂꯣꯏꯁꯤꯜꯂꯦ꯫ ꯏꯅꯥꯎꯕꯁꯨ ꯑꯗꯨꯝ ꯈꯪꯖꯔꯦ, ꯃꯌꯥꯝꯕ ꯄꯥꯔꯤꯒ ꯁꯅꯥꯊꯣꯏꯒ ꯃꯔꯤ ꯂꯩꯅꯩ, ꯅꯨꯡꯁꯤꯅꯩ꯫ ꯅꯨꯡꯁꯤ ꯃꯪꯂꯥꯟ ꯁꯥꯡꯅ ꯁꯥꯒꯠꯅꯕ ꯌꯨꯝꯐꯝ ꯊꯣꯟꯕ ꯍꯧꯗ꯭ꯔꯤꯉꯩ, ꯏꯁꯤꯡ ꯏꯆꯥꯎꯅ ꯌꯨꯝꯐꯝ ꯑꯗꯨ ꯊꯨꯝꯖꯤꯟꯈꯤꯕꯒꯤ ꯑꯋꯥꯕ ꯃꯥꯌꯣꯛꯅꯕ ꯑꯗꯨꯒꯨꯝ ꯏꯅꯥꯎꯕꯁꯨ ꯈꯨꯗꯛꯇ ꯅꯨꯡꯁꯤ ꯂꯝꯕꯤ ꯑꯁꯤꯗ ꯈꯨꯗꯤ ꯊꯤꯔꯦ꯫ ꯇꯥꯟ ꯏꯀꯥꯏ ꯀꯥꯏꯅ ꯃꯌꯥꯝ ꯃꯔꯛ ꯑꯗꯨꯗ ꯍꯦꯟꯊꯣꯏꯗꯨ ꯅꯣꯡꯗꯥꯏꯔꯦꯝꯕꯒꯤ ꯃꯥꯡꯗ ꯂꯦꯞꯁꯤꯜꯂꯛꯏ꯫ ꯂꯣꯏꯅ ꯄꯨꯂꯞ ꯑꯅꯤꯗꯨꯗ ꯃꯤꯠꯌꯦꯡ ꯑꯃꯨꯛ ꯇꯥꯔꯦ꯫ ꯅꯣꯡꯗꯥꯏꯔꯦꯝꯕ ꯃꯥꯏꯊꯣꯡ ꯈꯪꯉꯥꯟ ꯉꯥꯟꯊꯣꯔꯛꯏ꯫ ꯆꯤꯟꯕꯥꯜꯗꯨ ꯅꯣꯛꯐꯦꯠ ꯇꯧꯅ ꯂꯦꯞꯄꯤ꯫ ꯃꯤꯠꯅ ꯅꯣꯛꯄ, ꯈꯨꯔꯞ ꯇꯧꯕ ꯃꯤꯠ ꯑꯅꯤꯗꯨꯅ ꯍꯦꯟꯊꯣꯏꯕꯨ ꯆꯣꯏꯊꯣꯛꯇꯅ ꯌꯦꯡꯏ꯫ ꯍꯦꯟꯊꯣꯏꯁꯨ ꯅꯣꯡꯗꯥꯏꯔꯦꯝꯕꯒꯤ ꯃꯇꯧ ꯑꯁꯤꯗ ꯊꯃꯣꯏ ꯃꯊꯨꯝ ꯃꯔꯥꯡ ꯍꯧꯔꯛꯏ꯫ ꯏꯀꯥꯏ ꯏꯀꯤ ꯂꯣꯏꯅ ꯍꯨꯟꯗꯣꯛꯑꯒ ꯍꯪꯉꯛꯏ, "ꯀꯩꯒꯤꯅꯣ ꯉꯁꯤꯗꯤ ꯑꯩ ꯎꯕꯗ ꯃꯣꯃꯣꯟ ꯅꯣꯛꯏꯁꯤꯅ?" ꯁꯛ ꯐꯖꯈ꯭ꯔꯕꯤ, ꯑꯋꯥꯠ ꯑꯄꯥ ꯂꯩꯇ꯭ꯔꯕꯤ ꯅꯨꯄꯤ ꯂꯩꯁꯥꯕꯤ ꯑꯃꯅ ꯑꯩꯒꯤ ꯃꯤꯠꯃꯥꯡꯁꯤꯗ ꯆꯣꯡꯁꯤꯜꯂꯛꯑꯒ ꯑꯩꯕꯨ ꯌꯦꯡꯂꯕꯗ ꯍꯔꯥꯎꯗ꯭ꯔꯗꯤ ꯀꯗꯥꯏꯗ ꯀꯔꯝꯕ ꯃꯇꯝꯗ ꯍꯔꯥꯎꯕ ꯐꯣꯡꯗꯣꯛꯀꯅꯤ ꯑꯩꯗꯤ? ꯂꯦꯝꯕꯅ, "ꯑꯦ, ꯆꯔꯥꯡ!" ꯇꯌꯥꯜ ꯑꯃꯗꯤ ꯄꯥꯔꯤꯅ ꯂꯦꯝꯕꯒꯤ ꯃꯆꯤꯟꯗꯨ ꯃꯦꯟꯁꯤꯟꯈꯤ꯫ ꯅꯣꯡꯗꯥꯏꯔꯦꯝꯕ ꯉꯁꯤꯗꯤ ꯂꯤꯂꯥ ꯑꯃ ꯁꯥꯟꯅꯗꯧꯔꯦ꯫ ꯑꯅꯤꯗꯨꯗꯤ ꯈꯖꯤꯛꯇꯪꯗ ꯋꯥꯈꯜ ꯇꯥꯔꯦ꯫ ꯑꯗꯨꯅ ꯂꯦꯝꯕꯗꯨ ꯐꯥꯖꯤꯜꯂꯤꯅꯤ ꯌꯦꯠꯇꯅꯕ꯫ ꯊꯣꯏꯕꯤꯒ ꯐꯖꯕꯤꯒ ꯉꯛꯅ ꯌꯦꯡꯅꯩ꯫ ꯌꯥꯏꯐꯕꯁꯨ ꯈꯨꯗꯥꯡ ꯊꯥꯡꯒꯠꯇꯨꯅ ꯘꯔꯤ ꯌꯦꯡꯉꯤ꯫ "ꯆꯨꯝꯃꯤꯗ, ꯌꯥꯝ ꯉꯜꯂꯤ꯫ ꯑꯩ ꯃꯪ ꯃꯪꯕ ꯅꯠꯇꯦ꯫ ꯇꯥꯏꯕꯪꯅꯤ꯫ ꯑꯩꯒꯤ ꯃꯤꯠꯅ ꯎꯔꯤꯁꯤ ꯇꯥꯏꯕꯪꯅꯤ꯫" ꯕꯣꯏꯅꯥꯎ ꯃꯁꯥꯒꯤ ꯃꯃꯥꯏꯗ ꯈꯨꯄꯥꯛꯅ ꯊꯥꯖꯤꯟꯖꯩ꯫ "ꯎꯁ!" ꯃꯤ ꯎꯕ꯭ꯔꯥꯅ ꯀꯣꯏꯌꯦꯡ ꯌꯦꯡꯉꯤ꯫ ꯀꯅꯥꯁꯨ ꯌꯦꯡꯕꯗꯤ ꯌꯦꯡꯂꯝꯗ꯭ꯔꯦ꯫ ꯍꯦꯟꯊꯣꯏꯒꯤ ꯄꯨꯛꯅꯤꯡ ꯋꯥꯈꯜ ꯏꯔꯥꯡ ꯂꯥꯡꯈ꯭ꯔꯦ꯫ "ꯑꯩ ꯎꯕꯁꯤ ꯍꯔꯥꯎꯋꯦ꯫ ꯑꯁꯤ ꯅꯠꯇ꯭ꯔꯣ ꯅꯪꯒꯤꯁꯦ?" "ꯍꯔꯥꯎꯕ ꯈꯛꯇ ꯅꯠꯇꯦ, ꯄꯨꯛꯅꯤꯡ ꯋꯥꯈꯜꯁꯤ ꯏꯅꯧ ꯅꯧꯊꯣꯛꯑꯦ꯫" ꯂꯟꯆꯦꯟꯕꯗꯤ ꯅꯣꯛꯁꯨ ꯅꯣꯛꯇꯦ, ꯍꯔꯥꯎꯕꯁꯨ ꯇꯧꯗꯦ, ꯁꯥꯎꯕꯁꯨ ꯅꯠꯇꯦ꯫ ꯆꯨꯝꯗ꯭ꯔꯤꯡ ꯑꯅꯤꯗꯨ ꯁꯪꯗꯣꯛꯑꯒ ꯌꯦꯡꯉꯤ꯫ ꯍꯦꯟꯊꯣꯏꯅ, "ꯑꯣ, ꯑꯗꯣ ꯉꯁꯤꯁꯦ ꯅꯍꯥꯟꯈꯩꯒ ꯏꯃꯥꯟ ꯃꯥꯟꯅꯗꯦ꯫ ꯑꯅꯧꯕ ꯋꯥꯈꯜꯀ ꯈꯟꯕ꯭ꯔꯣ?" ꯅꯣꯡꯗꯥꯏꯔꯦꯝꯕ ꯃꯈꯨꯠ ꯑꯅꯤꯗꯨ ꯐꯤꯈꯥꯎꯗ ꯍꯨꯝꯖꯤꯜꯂꯤ꯫ ꯂꯦꯡꯖꯨꯝ ꯑꯅꯤꯗꯨ ꯏꯟꯈꯠꯂꯒ ꯃꯉꯛꯇꯨ ꯅꯣꯝꯃꯤ꯫ "ꯋꯥꯈꯜ ꯑꯅꯧꯕ ꯃꯆꯥ ꯃꯆꯥ ꯈꯔ ꯈꯜꯂꯦ꯫" "ꯈꯜꯂꯤꯕ ꯋꯥꯈꯜꯗꯨ ꯈꯪꯖꯕꯒꯤ ꯑꯌꯥꯕ ꯂꯩꯔꯒꯗꯤ ꯑꯩꯈꯣꯏꯁꯨ ꯈꯪꯖꯍꯧꯒꯦ, ꯀꯥꯏꯒꯗ꯭ꯔꯣ?" "ꯀꯥꯏꯗꯦ, ꯌꯥꯏ꯫ ꯀꯨꯏꯅ ꯀꯅꯥꯁꯨ ꯈꯪꯍꯟꯗꯅ ꯂꯣꯟꯅ ꯁꯦꯝꯒꯠꯆꯕ ꯅꯨꯡꯁꯤ ꯃꯔꯤ ꯑꯃꯕꯨ ꯀꯦꯀꯨ ꯐꯣꯡꯂꯒꯦ꯫ ꯁꯝꯕꯜ ꯆꯦꯠꯅ ꯈꯥꯖꯤꯟꯗꯨꯅ ꯑꯩꯒꯤ ꯊꯃꯣꯏ ꯂꯩꯀꯣꯜꯗ ꯃꯅꯤꯡ ꯇꯝꯅ ꯑꯉꯥꯎꯕ ꯂꯝꯍꯦꯟꯕ ꯄꯥꯈꯪ ꯑꯃꯠꯇꯅ ꯃꯤꯠꯌꯦꯡ ꯀꯥꯔꯟ ꯆꯟꯕ ꯉꯝꯗꯅꯕ ꯍꯥꯏꯅ ꯍꯨꯝꯅ ꯂꯩꯀꯥ ꯐꯟꯅ ꯁꯥꯠꯍꯜꯂꯒꯦ꯫ ꯑꯩꯅ ꯅꯨꯡꯁꯤꯖꯔꯤꯕꯤ ꯃꯍꯥꯛ ꯑꯗꯣ꯫" ꯌꯥꯏꯐꯕꯗꯨ ꯁꯣꯔ ꯀꯥꯝꯊꯣꯛꯏ꯫ ꯄꯨꯔꯥ ꯇꯔꯪ ꯃꯥꯂꯪ ꯑꯃꯗ ꯂꯩꯕꯒ ꯃꯥꯟꯅꯔꯦ꯫ ꯕꯣꯏꯅꯥꯎꯁꯨ ꯍꯨꯃꯥꯏ ꯀꯟꯅ ꯍꯨꯝꯖꯔꯤ꯫ ꯅꯨꯡꯁꯤ, ꯁꯅꯥꯊꯣꯏ, ꯆꯟꯊꯣꯏ ꯑꯃꯗꯤ ꯏꯆꯟꯗꯤ ꯇꯨꯃꯤꯟꯅ ꯃꯤꯠ ꯆꯣꯏꯊꯣꯛꯇꯅ ꯑꯅꯤꯗꯨꯒꯤ ꯑꯣꯟꯅ ꯇꯩꯅꯕ ꯃꯥꯟꯕ ꯃꯑꯣꯡꯗꯨꯗ ꯌꯦꯡꯉꯤ꯫ ꯃꯤꯄꯨꯝ ꯈꯨꯗꯤꯡ ꯂꯣꯏꯅ ꯈꯪꯉꯤ, ꯍꯦꯟꯊꯣꯏꯅ ꯅꯣꯡꯗꯥꯏꯔꯦꯝꯕꯕꯨ ꯑꯗꯨꯛꯀꯤ ꯃꯇꯤꯛ ꯅꯨꯡꯁꯤꯖꯩ, ꯀꯣꯏꯇꯥꯟ ꯇꯥꯟꯅꯖꯩ, ꯅꯨꯄꯤ ꯑꯣꯏꯖꯔꯕꯁꯨ꯫ ꯅꯣꯡꯗꯥꯏꯔꯦꯝꯕꯅ ꯍꯦꯟꯊꯣꯏꯕꯨ ꯁꯨꯡꯌꯥ ꯌꯥꯗꯦ, ꯃꯁꯛ ꯎꯕꯒ ꯍꯣꯠꯇꯅ ꯆꯦꯟꯕꯤꯅꯤ꯫ ꯅꯨꯄꯤ ꯈꯣꯟꯖꯦꯜ ꯇꯁꯦꯡꯕꯤ ꯏꯪꯂꯕ ꯍꯦꯟꯊꯣꯏꯒꯤ ꯈꯣꯟꯖꯦꯜꯕꯨ ꯗ ꯅꯥꯏꯇꯤꯡꯒꯜ ꯍꯥꯏꯕ ꯁꯩꯔꯦꯡ ꯑꯗꯨꯒꯤ ꯍꯪꯉꯣꯏꯗꯨꯒꯤ ꯈꯣꯟꯖꯦꯜꯗꯨꯅꯤ ꯈꯜꯂꯤ꯫ ꯃꯈꯣꯏꯗꯧ ꯄ꯭ꯔꯣꯛ ꯄ꯭ꯔꯣꯛ ꯆꯥꯛꯅ ꯊꯤꯅ ꯊꯤꯅ ꯆꯩꯕ, ꯏꯀꯥꯏꯕ ꯄꯤꯕ ꯀꯌꯥ ꯑꯃꯅꯤ ꯇꯧꯔꯤꯕ꯫ ꯑꯃꯅꯁꯨ ꯍꯟꯗꯦ, ꯑꯃꯅꯁꯨ ꯍꯟꯗꯦ, ꯑꯅꯤꯃꯛ ꯏꯀꯥꯏ ꯏꯀꯤ ꯄꯜ ꯂꯥꯟꯅꯔꯒ ꯀꯣꯏꯆꯦꯟ ꯆꯦꯟꯕ, ꯀꯣꯏꯂꯣꯠ ꯂꯣꯠꯄꯅꯤ ꯑꯅꯤꯗꯨꯅ ꯇꯧꯔꯤꯁꯤ꯫ ꯍꯦꯟꯊꯣꯏꯅ, "ꯅꯪꯒꯤ ꯅꯆꯤꯟꯗꯒꯤ ꯑꯩꯒꯤ ꯄꯨꯟꯁꯤꯅ ꯑꯁꯤꯒꯨꯝꯕ ꯅꯨꯡꯁꯤꯕ, ꯊꯃꯣꯏ ꯅꯧꯊꯣꯛꯄ ꯋꯥꯍꯩ ꯋꯥꯇꯥ ꯇꯥꯕ ꯐꯪꯂꯛꯀꯅꯤ ꯅꯣꯡꯃꯗꯁꯨ ꯅꯤꯡꯖꯔꯨꯗ꯭ꯔꯕꯅꯤ꯫" ꯅꯣꯡꯗꯥꯏꯔꯦꯝꯕꯅ, "ꯑꯦ, ꯀꯔꯤꯒꯤ? ꯑꯅꯤꯡꯕ ꯄꯨꯝꯕ ꯏꯃꯥꯡꯗ ꯊꯣꯛꯀꯅꯤ, ꯑꯗꯨꯒ ꯑꯅꯤꯡꯗꯕ ꯈꯨꯗꯤꯡꯁꯨ ꯂꯥꯏꯕꯛꯇ ꯇꯝꯂꯝꯂꯣꯏ ꯍꯥꯏꯕ ꯂꯩꯇꯕꯅꯤ꯫ ꯑꯁꯤꯃꯗꯤ ꯃꯌꯦꯛ ꯁꯦꯡꯅ ꯈꯪꯂꯝꯂꯅꯤ꯫" ꯍꯦꯟꯊꯣꯏꯅ, "ꯈꯪꯂꯦ꯫ ꯏꯃꯤꯠꯅꯁꯨ ꯎꯖꯕ ꯐꯪꯖꯔꯦ꯫ ꯉꯁꯤ ꯍꯥꯏꯕ ꯅꯨꯃꯤꯠꯁꯦ ꯀꯔꯤꯒꯤꯅꯣ ꯇꯥꯏꯕꯪ ꯃꯄꯨ ꯃꯍꯥꯛꯅ ꯋꯥꯅ ꯉꯥꯏꯍꯟꯕꯤꯔꯤꯕ ꯏꯐꯝꯗ ꯑꯩꯁꯦ ꯉꯥꯎꯔꯒ ꯆꯠꯇꯧꯕ ꯈꯖꯤꯛꯇ ꯉꯥꯏꯔꯕꯅꯤ꯫ ꯑꯉꯛꯄꯅ ꯊꯜꯂꯕ ꯇꯥꯏꯕꯪꯄꯥꯜ, ꯅꯈꯣꯏꯕꯨ ꯍꯦꯟꯊꯣꯏꯅ ꯍꯟꯅ ꯍꯟꯅ ꯊꯥꯒꯠꯆꯔꯤ꯫ ꯇꯤꯡꯈꯪꯂꯛꯇꯒꯤ ꯆꯤꯅꯤ ꯆꯝꯄ꯭ꯔꯥ ꯏꯈꯨꯠꯃꯛꯅ ꯍꯦꯛꯄ ꯐꯪꯗ꯭ꯔꯕꯁꯨ ꯏꯃꯤꯠꯁꯤꯅ ꯄꯦꯟꯅ ꯎꯖꯕ ꯐꯪꯖꯔꯦ꯫" ꯗꯌꯥꯜ ꯃꯆꯤꯟꯗꯨ ꯆꯤꯛꯁꯤꯟꯅꯩ, ꯅꯣꯛꯄ ꯈꯥꯡꯕꯗ꯫ ꯄꯥꯔꯤꯅ, "ꯉꯥꯏꯕꯗ ꯀꯜꯂꯨ, ꯉꯥꯏꯍꯥꯛꯇ ꯉꯥꯏꯔꯦ꯫ ꯆꯤꯅꯤ ꯆꯝꯄ꯭ꯔꯥꯒꯤ ꯇꯤꯡꯈꯪꯅ ꯇꯥꯅ ꯇꯥꯅ ꯌꯣꯠꯀꯗꯕ꯫ ꯗꯌꯥꯜꯅ ꯍꯩꯅꯝ ꯂꯩꯅꯝꯂꯛꯇ ꯑꯊꯣꯏꯕ ꯆꯤꯅꯤ ꯆꯝꯄ꯭ꯔꯥꯒꯤ ꯅꯨꯡꯁꯤ ꯂꯩꯅꯝꯅ ꯊꯃꯣꯏꯒꯤ ꯂꯩꯔꯥꯡ ꯂꯩꯅꯥ ꯄꯨꯝꯕ ꯈꯨꯍꯟꯗꯧꯕ꯫ ꯄꯥꯔꯤꯅ, "ꯐꯅ ꯁꯤꯡꯕꯣꯏ ꯈꯟꯕꯅꯤ ꯃꯥꯏ ꯍꯦꯟꯊꯣꯏ ꯍꯥꯏꯁꯤ꯫" ꯗꯌꯥꯜꯅ, "ꯑꯗꯨꯒꯗꯤ ꯄꯨꯔꯥ ꯄꯨꯔꯤ ꯂꯣꯂꯥ ꯑꯣꯏꯔꯝꯃꯤ, ꯒꯙꯥ ꯅꯨꯄꯤ ꯑꯄꯪꯕꯤ꯫" ꯄꯥꯔꯤ ꯑꯃꯗꯤ ꯗꯌꯥꯜ ꯌꯦꯡꯅꯩ, ꯃꯆꯤꯟꯁꯨ ꯄꯩꯊꯣꯛꯏ꯫ ꯅꯣꯡꯗꯥꯏꯔꯦꯝꯕꯅ ꯃꯈꯥ ꯇꯥꯔꯛꯏ, "ꯑꯩꯁꯤ ꯃꯇꯝ ꯀꯨꯏꯅ ꯁꯥꯡꯅ ꯆꯠꯅ ꯆꯠꯅ ꯇꯨꯝꯂꯨꯔꯦ꯫ ꯄꯠꯌꯥꯏꯗ ꯇꯅꯤꯛ ꯇꯅꯤꯛ ꯂꯩꯁꯥ ꯇꯝꯂꯤꯕꯤ, ꯂꯩꯅꯥ 108ꯅ ꯌꯣꯝꯂꯤꯕꯤ ꯊꯝꯕꯥꯜ ꯃꯍꯥꯛꯄꯨ ꯂꯩꯈꯣꯛꯇ ꯇꯥꯡꯖꯤꯜꯂꯤꯟ ꯌꯦꯠꯂꯝꯒꯅꯤ ꯑꯀꯤꯕ ꯄꯣꯛꯇꯨꯅ ꯅꯥꯀꯣꯏꯅꯅ ꯑꯀꯣꯏꯕ ꯗꯣꯔꯕꯥꯟ ꯑꯗꯨꯗ ꯀꯣꯏꯆꯠ ꯆꯠꯇꯨꯅ ꯂꯩꯊꯣꯛꯎꯔꯦ꯫ ꯃꯁꯤꯒꯤꯗꯃꯛ ꯅꯪ ꯑꯩꯕꯨ ꯋꯥꯔꯧꯅꯨꯀꯣ꯫" ꯍꯦꯟꯊꯣꯏꯅ, "ꯀꯩꯗꯧꯕꯒꯤ ꯋꯥꯔꯧꯖꯗꯣꯏꯅꯣ? ꯂꯩꯁꯥ ꯇꯝꯂꯤꯉꯩ, ꯂꯩꯅꯥ ꯆꯣꯏꯗ꯭ꯔꯤꯉꯩ ꯂꯩꯔꯥꯡ ꯏꯅꯥꯛꯇ ꯌꯧꯕꯤꯔꯛꯂꯤꯁꯦ, ꯃꯁꯤꯃꯨꯛ ꯄꯦꯟꯖꯕ ꯂꯩꯇ꯭ꯔꯦ꯫" "ꯑꯩꯕꯨ ꯉꯥꯏꯕꯗ ꯆꯣꯛꯊꯔꯕ ꯅꯍꯥꯛꯄꯨ ꯃꯤꯀꯨꯞ ꯑꯃꯠꯇ ꯑꯣꯏꯔꯁꯨ ꯃꯣꯃꯣꯟ ꯅꯣꯛꯍꯟꯖꯒꯦ ꯈꯟꯅꯅꯦ ꯈꯣꯡꯐꯝ ꯆꯦꯠꯅ ꯂꯦꯞꯂꯕꯅꯤ꯫" ꯍꯦꯟꯊꯣꯏꯗꯨ ꯍꯔꯥꯎꯕꯒꯤ ꯄꯥꯟꯗꯣꯟ ꯂꯣꯝꯂꯦ꯫ ꯃꯁꯥ ꯄꯨꯝꯕ ꯏꯊꯛ ꯏꯔꯥꯡꯅ ꯂꯥꯛꯁꯤꯟ ꯄꯨꯟꯁꯤꯟꯕ ꯉꯝꯖꯗ꯭ꯔꯦ꯫ ꯍꯦꯟꯊꯣꯏꯅ, "ꯅꯣꯡꯗꯥꯏꯔꯦꯝꯕ꯫" "ꯍꯥꯎ꯫" "ꯉꯁꯤꯁꯦ ꯀꯔꯤ ꯅꯨꯃꯤꯠꯅꯣ?" "ꯉꯁꯤꯁꯦ ꯑꯩꯈꯣꯏ ꯑꯅꯤꯒꯤ꯫" ꯅꯥꯀꯟꯗ ꯏꯆꯟꯅ ꯃꯇꯥ ꯑꯍꯨꯝꯗꯨꯗ ꯑꯣꯟꯁꯤꯜꯂꯒ ꯈꯪꯍꯥꯏ ꯍꯥꯏꯔꯛꯏ, "ꯆꯠꯂꯁꯤꯔꯥ?" ꯁꯅꯥꯊꯣꯏꯅ, "ꯎꯝ, ꯆꯠꯁꯦ꯫ ꯑꯩ ꯁ꯭ꯋꯥꯏꯗ ꯂꯩꯅꯤꯡꯗ꯭ꯔꯦ꯫" ꯅꯨꯡꯁꯤꯅ, "ꯄꯨꯔꯥ ꯀꯩꯅꯣꯝꯅꯤ, ꯀꯥꯔꯕꯣꯟ ꯗꯥꯏꯑꯣꯛꯁꯥꯏꯗ ꯃꯌꯥꯝꯅ ꯋꯥꯏ ꯆꯥꯏꯔꯦ, ꯑꯗꯨꯁꯨ ꯍꯥꯎꯇꯕ ꯃꯌꯥꯝꯒꯤ꯫" ꯆꯟꯊꯣꯏꯅ, "ꯑꯩꯗꯤ ꯀꯣꯛ ꯑꯃ ꯏꯉꯥꯎ ꯉꯥꯎꯏꯕꯨ, ꯄꯨꯛꯀꯁꯦ ꯊꯨꯛ ꯊꯨꯛ ꯂꯥꯎꯏ, ꯀꯦꯂꯦꯟꯗꯔ ꯃꯊꯛ ꯃꯈꯥ ꯑꯣꯜꯂꯝꯗꯣꯏꯅꯤ ꯁꯣꯏꯗꯅ꯫" ꯏꯆꯟꯗꯨ ꯐꯦꯠ ꯂꯥꯎꯅ ꯂꯩꯊꯣꯛꯑꯒ ꯆꯠꯈꯤ꯫ ꯅꯣꯡꯗꯥꯏꯔꯦꯝꯕ ꯄꯥꯏꯁꯤꯜꯂꯒ ꯏꯆꯟꯒꯤ ꯃꯥꯡꯗ ꯂꯦꯞꯄꯤ꯫ ꯏꯆꯟ ꯃꯤꯠ ꯄꯩꯅ ꯁꯥꯎꯅ ꯌꯦꯡꯉꯤ, ꯑꯗꯨꯒ ꯊꯩꯗꯣꯛꯑꯒ ꯆꯠꯀꯦ ꯇꯧꯏ꯫ ꯅꯣꯡꯗꯥꯏꯔꯦꯝꯕꯅ ꯅꯣꯛꯃꯤ ꯅꯣꯛꯃꯤ ꯊꯠꯆꯤꯜꯂꯤ꯫ ꯑꯗꯨꯁꯨ ꯍꯟꯖꯤꯟ ꯍꯟꯖꯤꯟ ꯁꯨꯝ ꯂꯝꯕꯤ ꯊꯠꯄꯗꯒꯤ ꯏꯆꯟ ꯆꯠꯀꯦ ꯇꯧꯔꯝꯕꯗꯨ ꯂꯦꯞꯄꯒ ꯂꯩꯈ꯭ꯔꯦ꯫ ꯈꯨꯠ ꯑꯅꯤꯗꯨ ꯄꯨꯟꯁꯤꯟꯅꯔꯒ ꯁꯥꯎꯅꯤꯡꯅ ꯅꯣꯡꯗꯥꯏꯔꯦꯝꯕꯕꯨ ꯌꯦꯡꯉꯤ꯫ ꯃꯤꯠꯁꯨ ꯁꯨꯛꯇꯛ ꯇꯧꯏ꯫ ꯏꯆꯟꯅ ꯁꯥꯎꯔꯤ ꯃꯇꯤꯛ ꯅꯣꯡꯗꯥꯏꯔꯦꯝꯕ ꯍꯤꯒꯠꯄ ꯂꯦꯞꯇꯦ꯫ ꯗꯌꯥꯜ, ꯄꯥꯔꯤ, ꯂꯦꯝꯕ ꯉꯁꯤ ꯅꯣꯡꯗꯥꯏꯔꯦꯝꯕꯒꯤ ꯃꯇꯧꯁꯤ ꯀꯔꯤꯅꯣ ꯁꯨꯈꯪ ꯈꯪꯗ꯭ꯔꯦ꯫ ꯀꯣꯂꯦꯖ ꯑꯁꯤꯒꯤ ꯃꯍꯩꯔꯣꯏꯁꯨ ꯅꯠꯇꯦ ꯄꯥꯔꯤꯒ ꯅꯣꯡꯗꯥꯏꯔꯦꯝꯕꯒꯗꯤ꯫ ꯑꯗꯨꯕꯨ ꯇꯣꯏꯅ ꯀꯣꯂꯦꯖ ꯑꯁꯤꯗ ꯂꯥꯛꯏ꯫ ꯃꯤꯅꯁꯨ ꯀꯔꯤ ꯇꯝꯂꯤꯅꯣ, ꯀꯔꯤ ꯇꯧꯔꯤꯅꯣ ꯀꯩꯝꯇ ꯈꯪꯅꯗꯦ꯫ ꯃꯥꯅ ꯊꯣꯛꯄ ꯈꯨꯝꯃꯤ꯫ ꯄꯥꯔꯤꯕꯨꯗꯤ ꯃꯦꯗꯤꯀꯦꯜ ꯇꯝꯂꯤ ꯈꯪꯅꯩ꯫ ꯃꯈꯣꯏ ꯃꯔꯤ ꯍꯥꯏ ꯁ꯭ꯀꯨꯜ ꯑꯃꯗꯤ ꯍꯥꯌꯔ ꯁꯦꯀꯦꯟꯗꯔꯤ ꯂꯣꯏꯅ ꯄꯨꯜꯂꯛꯏ꯫ ꯑꯗꯨꯕꯨ ꯀꯣꯂꯦꯖꯇꯤ ꯄꯨꯟꯗꯦ꯫ ꯄꯥꯔꯤꯒ ꯅꯣꯡꯗꯥꯏꯔꯦꯝꯕꯒ ꯐꯥꯏꯔꯒ ꯂꯩꯍꯧꯕꯅꯤ꯫ ꯃꯈꯣꯏꯁꯨ ꯉꯁꯤꯒꯤ ꯅꯨꯃꯤꯠ ꯑꯁꯤ ꯃꯀꯣꯛ ꯇꯤꯈꯠꯇꯅ ꯉꯥꯎꯈꯠꯂꯛꯏꯕꯅꯤ꯫ ꯅꯨꯡꯁꯤ, ꯆꯦꯟꯊꯣꯏ, ꯁꯅꯥꯊꯣꯏ ꯑꯍꯨꯝꯗꯨ ꯇꯤꯡ ꯁꯣꯛꯂꯦ꯫ ꯆꯪꯁꯤꯜꯂꯒ ꯅꯣꯡꯗꯥꯏꯔꯦꯝꯕꯕꯨ ꯆꯤꯡꯊꯣꯛꯀꯦ ꯇꯧꯏ꯫ ꯑꯍꯨꯝꯗꯨꯅ ꯁꯠ ꯁꯠ ꯃꯥꯏ ꯃꯥꯏ ꯅꯨꯄꯤꯗꯨ ꯊꯠꯆꯤꯜꯂꯒ ꯊꯝꯃꯤ꯫ ꯉꯁꯥꯏ ꯃꯈꯩ ꯑꯥ ꯌꯧꯅ ꯍꯔꯥꯎꯔꯨꯔꯕ ꯍꯦꯟꯊꯣꯏ ꯃꯁꯥꯗꯨ ꯏꯀꯥꯏ ꯅꯨꯡꯁꯤ ꯌꯥꯅꯔꯛꯏ꯫ ꯅꯣꯡꯗꯥꯏꯔꯦꯝꯕꯒꯤ ꯃꯑꯣꯡꯁꯤ ꯃꯥꯕꯨ ꯎꯁꯤꯠꯇꯕ, ꯀꯔꯦꯝꯅꯕ, ꯂꯠꯅꯕ ꯑꯣꯏꯅ ꯂꯧꯈ꯭ꯔꯦ꯫ ꯃꯃꯤꯠ ꯏꯈꯦꯡ ꯇꯥꯅ ꯅꯣꯡꯗꯥꯏꯔꯦꯝꯕꯕꯨ ꯌꯦꯡꯉꯤ꯫ ꯍꯦꯟꯊꯣꯏꯕꯨ ꯏꯀꯥꯏꯕ ꯄꯤꯔꯤꯕꯁꯤ ꯂꯟꯆꯦꯟꯕꯕꯨ ꯏꯀꯥꯏꯕ ꯄꯤꯕꯒ ꯈꯦꯠꯅꯕ ꯂꯩꯇꯦ꯫ ꯀꯔꯤꯒꯤ ꯃꯈꯣꯏ ꯂꯨꯅ ꯇꯤꯟꯅꯕ ꯃꯔꯨꯞꯅꯤ꯫ ꯏꯆꯟꯅ, "ꯀꯩ ꯄꯥꯝꯒꯦ?" ꯅꯣꯡꯗꯥꯏꯔꯦꯝꯕꯅ, "ꯅꯪ ꯅꯃꯤꯠꯇꯨ ꯀꯣꯊꯣꯔꯣꯅ꯫" "ꯏꯃꯥꯏ, ꯐꯅꯕꯨ ꯅꯨꯡꯉꯥꯏꯔꯤ, ꯀꯣꯊꯣꯛꯄꯤꯔꯣ꯫" "ꯏꯀꯥꯏꯕꯁꯨ ꯈꯪꯗꯕ꯭ꯔꯣ ꯅꯪ?" "ꯏꯃꯥꯅ ꯄꯣꯛꯄꯗꯒꯤ ꯏꯀꯥꯏꯕ ꯈꯪꯅꯕ ꯔꯥꯁꯤ ꯌꯥꯎꯔꯛꯇ꯭ꯔꯦ꯫" "ꯍꯟꯗꯣꯛꯑꯣ ꯌꯥꯔꯦ ꯑꯗꯨꯗꯤ꯫" "ꯃꯔꯝꯗꯤ ꯀꯩꯒꯤ?" "ꯑꯩ ꯅꯪ ꯌꯦꯡꯅꯤꯡꯗꯦ꯫" "ꯑꯩꯗꯤ ꯅꯉꯣꯟꯗ ꯌꯦꯡꯕꯤꯌꯨꯁꯨ ꯍꯥꯏꯗꯅ꯫ ꯅꯊꯧ ꯂꯩꯇ꯭ꯔꯣ ꯅꯪ?" "ꯅꯪꯅ ꯑꯩ ꯄꯥꯟꯅꯗꯧ ꯅꯠꯇꯦ꯫ ꯏꯊꯧ ꯂꯩꯅꯤꯡꯉꯦ ꯂꯩꯅꯤ, ꯂꯩꯅꯤꯡꯗ꯭ꯔꯦ ꯇꯣꯛꯀꯅꯤ꯫" "ꯑꯥꯏ, ꯐꯅꯕꯨ ꯅꯨꯡꯁꯤꯔꯤꯅꯦ ꯃꯆꯤꯟ ꯃꯆꯥꯁꯦ꯫ ꯇꯉꯥꯡ ꯇꯉꯥꯡ, ꯇꯊꯣꯠ ꯇꯊꯣꯠ, ꯄꯦꯗ꯭ꯔꯣ ꯄꯦꯗ꯭ꯔꯣꯒ ꯉꯥꯡ ꯁꯥꯔꯤꯅꯦ꯫" "ꯃꯤꯁꯇꯔ ꯅꯣꯡꯗꯥꯏꯔꯦꯝꯕ, ꯑꯩ ꯅꯪꯒ ꯑꯣꯟꯁꯤꯟꯅꯕ ꯁꯨꯡꯄꯥꯝ ꯄꯥꯝꯗꯦ꯫ ꯌꯥꯔꯒꯗꯤ ꯈꯤꯇꯪ ꯊꯨꯅ ꯍꯟꯗꯣꯛꯑꯣ, ꯏꯀꯥꯏꯖꯩ꯫" "ꯃꯤꯁ ꯏꯆꯟ, ꯑꯩꯗꯤ ꯅꯪꯒ ꯑꯣꯟꯁꯤꯟꯅꯕ ꯌꯥꯝ ꯄꯥꯝꯖꯩ꯫ ꯍꯟꯗꯣꯛꯄ ꯁꯨꯡꯉꯝ ꯉꯝꯃꯔꯣꯏ꯫ ꯀꯝꯗꯧꯁꯤꯒꯦ?" "ꯍꯟꯗꯣꯛꯎ ꯌꯥꯗ꯭ꯔꯒꯅ ꯀꯥꯎꯁꯤꯜꯂꯛꯀꯅꯤ꯫" "ꯑꯦ, ꯀꯗꯥꯏꯗ?" "ꯅꯁꯥꯅ ꯈꯪꯗ꯭ꯔꯣ? ꯑꯃꯨꯛꯀꯤ ꯈꯨꯀꯥꯎꯗ ꯅꯃꯥ ꯅꯄꯥ ꯎꯅꯤ꯫ ꯅꯃꯤꯡ ꯐꯥꯎꯕ ꯀꯥꯎꯅꯤ ꯈꯪꯗꯁꯥꯅꯨ꯫" "ꯑꯩ, ꯃꯇꯥ ꯑꯃꯅꯤꯅꯦ ꯃꯁꯤ ꯅꯨꯄꯤꯁꯤꯗꯤ ꯄꯨꯔꯥ꯫" "ꯃꯥꯅꯦ, ꯃꯇꯥ ꯑꯃꯅꯤ꯫ ꯅꯪ ꯀꯩꯗꯧꯒꯦ ꯍꯥꯏꯕꯅꯣ, ꯍꯥ?" "ꯀꯩꯁꯨ ꯇꯧꯔꯣꯏꯗ꯫ ꯅꯪꯒꯤ ꯈꯨꯗꯥꯡꯁꯤ ꯄꯥꯏꯔꯒ ꯑꯩꯈꯣꯏ ꯌꯨꯝ ꯐꯥꯎꯇ ꯆꯠꯃꯤꯟꯅꯔꯁꯦ꯫ ꯊꯤꯟꯕꯗꯤ ꯏꯃꯥ ꯄꯥꯕꯨꯡꯅ ꯁꯥꯒꯩ ꯅꯥꯇꯩꯒ ꯂꯣꯏꯅꯅ ꯊꯤꯜꯍꯟꯖꯒꯦ꯫" "ꯆꯔꯥꯡ ꯀꯣꯛꯐꯥ, ꯅꯪ ꯁꯤꯅꯤꯍꯦ, ꯌꯥꯝ ꯍꯧꯔꯛꯀꯅꯨ꯫ ꯉꯁꯤ ꯏꯅ ꯏ ꯀꯥꯕꯅꯦ꯫ ꯅꯃꯥꯏ ꯅꯃꯤꯠꯇꯨ ꯂꯣꯏ ꯈꯣꯠꯇꯠꯁꯅꯤ꯫ ꯅꯁꯝ ꯆꯞꯌꯨꯡ ꯑꯅꯤ ꯑꯍꯨꯝꯈꯛ ꯍꯧꯔꯤꯗꯨ ꯐꯣꯏꯗꯠꯂꯗꯤꯕ ꯁꯔꯕꯅꯥꯁ ꯁꯥꯅꯤ꯫" "ꯍꯩ ꯆꯔꯤꯇꯠ, ꯐꯣꯏꯕꯤꯔꯣꯅꯦ, ꯅꯪꯅ ꯐꯣꯏꯗꯅ ꯀꯅꯥꯅ ꯐꯣꯏꯗꯣꯏꯅꯣ?" "ꯐꯣꯏꯗꯠꯂꯣ ꯅꯪ ꯍꯥ?" ꯇꯌꯥꯜ ꯍꯣꯏꯗꯨ ꯄꯨꯂꯞ ꯍꯧꯅ ꯍꯥꯏꯔꯛꯏ꯫ "ꯑꯦ!" ꯈꯥꯕꯅ, "ꯑꯩꯈꯣꯏ ꯏꯕꯥꯏꯒꯤ ꯅꯨꯄꯤ ꯑꯣꯏꯗꯣꯏꯕ꯫" ꯏꯅꯥꯎꯕꯅ, "ꯏꯇꯩꯃ ꯄꯔꯦꯡ ꯁꯤꯗ ꯂꯩꯔꯦ ꯄꯨꯟꯅ꯫" ꯂꯟꯆꯦꯟꯕ ꯃꯕꯨꯛꯇꯨ ꯐꯠꯇꯕꯒꯤ ꯍꯧꯅꯕꯤ ꯄ꯭ꯔꯣꯛ ꯄ꯭ꯔꯣꯛ ꯆꯥꯛꯏ꯫ ꯍꯦꯟꯊꯣꯏꯁꯨ ꯀꯔꯦꯝ ꯀꯊꯥꯏꯅꯔꯝꯕꯒꯤ ꯁꯥꯎꯅꯤꯡꯂꯤꯕꯅꯤ꯫ ꯑꯅꯤꯗꯨ ꯈꯨꯗꯨꯝ ꯁꯤꯡꯏ꯫ ꯏꯆꯟꯅ, ꯅꯪ ꯅꯥꯀꯟꯗ ꯁꯠ ꯏꯟꯊꯣꯛꯏ꯫ ꯅꯣꯡꯗꯥꯏꯔꯦꯝꯕꯁꯨ ꯑꯗꯨꯃꯥꯏꯅ ꯏꯟꯁꯤꯜꯂꯛꯀꯅꯤ ꯈꯪꯗꯕꯅꯤꯅ ꯅꯨꯄꯤ ꯃꯆꯥ ꯑꯁꯤꯅ ꯏꯟꯕꯗꯨ ꯀꯣꯝꯅ ꯆꯠꯂꯤ꯫ ꯏꯆꯟꯁꯨ ꯍꯟꯅ ꯌꯦꯡꯉꯝꯗꯅ ꯁꯨꯛꯇꯣꯛꯑꯒ ꯆꯠꯈꯤ꯫ "ꯍꯩ, ꯉꯥꯏꯈꯣꯅꯦ ꯆꯔꯤꯇꯥꯠ!" ꯅꯣꯛꯃꯤ ꯅꯣꯛꯃꯤ ꯇꯥꯟꯅꯖꯒꯦ ꯇꯧꯖꯩ꯫ ꯑꯗꯨꯕꯨ ꯂꯟꯆꯦꯟꯕꯅ ꯈꯨꯔꯧ ꯊꯥꯡꯖꯤꯜꯂꯛꯄꯗꯒꯤ ꯎꯞꯁꯤꯜꯂꯒ ꯇꯨꯁꯤꯜꯂꯤ꯫ ꯅꯣꯡꯗꯥꯏꯔꯦꯝꯕꯒꯤ ꯇꯨꯁꯤꯟꯕꯒꯤ ꯃꯈꯣꯜ ꯑꯗꯨ ꯐꯅ ꯍꯧꯏ꯫ ꯇꯨꯡ ꯍꯟꯅ ꯌꯦꯡꯗꯅ ꯆꯠꯂꯤꯕ ꯏꯆꯟꯁꯨ ꯂꯩꯊꯣꯔꯛꯏ꯫ ꯆꯪꯁꯤꯜꯂꯛꯀꯦ ꯇꯧꯕꯒ ꯅꯪꯗꯦ, ꯅꯣꯡꯗꯥꯏꯔꯦꯝꯕꯗꯨ ꯐꯨꯛ ꯍꯧꯒꯠꯂꯤ꯫ ꯅꯨꯡꯁꯤꯠꯇꯒꯤ ꯍꯦꯟꯅ ꯌꯥꯡꯅ ꯂꯟꯆꯦꯟꯕꯒꯤ ꯐꯨꯔꯤꯠꯇꯨ ꯇꯥꯞ ꯄꯥꯏꯔꯒ ꯆꯤꯡꯁꯤꯜꯂꯤ꯫ ꯂꯟꯆꯦꯟꯕꯁꯨꯅꯤ, ꯅꯣꯡꯗꯥꯏꯔꯦꯝꯕꯒꯤ ꯐꯨꯔꯤꯠꯇꯨ ꯄꯥꯏꯗꯕ ꯅꯠꯇꯦ꯫ ꯑꯃꯅ ꯑꯃꯕꯨ ꯆꯤꯡꯁꯤꯟꯅꯔꯒ ꯈꯥꯅ ꯌꯦꯡꯅꯩ꯫ ꯅꯣꯡꯗꯥꯏꯔꯦꯝꯕꯅ, "ꯍꯥꯠꯇꯣꯛꯅꯕ ꯄꯥꯝꯕ꯭ꯔꯣ?" ꯂꯟꯆꯦꯟꯕꯅ, "ꯊꯕꯛꯅ ꯎꯅꯁꯦ, ꯊꯥꯡ ꯄꯥꯏꯔꯒ ꯌꯥꯟꯊꯠꯅꯁꯦ꯫" "ꯀꯔꯤꯒꯤ ꯊꯥꯡ? ꯃꯊꯧ ꯇꯥꯗꯦ ꯑꯩꯉꯣꯟꯗ꯫ ꯅꯪ ꯀꯤꯔꯗꯤ ꯄꯥꯏꯖꯔꯛꯎ꯫" "ꯑꯗꯨꯛ ꯌꯥꯝ ꯆꯥꯡ ꯇꯥꯕ ꯃꯤꯁꯛꯇꯨ ꯑꯩꯗꯤ ꯅꯠꯇꯦ꯫ ꯅꯪꯅꯕꯨ ꯄꯥꯝꯃꯗꯤ ꯄꯥꯡꯒꯜ ꯌꯦꯡꯅꯁꯦꯁꯨ ꯌꯦꯡꯅꯁꯤ, ꯑꯉꯝꯕꯅ ꯍꯥꯠꯇꯣꯛꯅꯁꯤ꯫" "ꯃꯗꯨꯃꯛꯅꯤ ꯑꯩꯅ ꯄꯥꯝꯃꯤꯁꯦ꯫ ꯅꯪꯅ ꯌꯥꯝꯅ ꯆꯌꯦꯠ ꯈꯣꯏꯌꯦꯠꯅꯗꯧꯔꯦ꯫" "ꯃꯤꯁꯇꯔ ꯅꯣꯡꯗꯥꯏꯔꯦꯝꯕ, ꯌꯦꯠꯂꯤꯕꯁꯦ ꯑꯩꯅ ꯅꯠꯇꯦ, ꯅꯪꯅꯅꯤ꯫ ꯅꯪꯗꯤ ꯉꯔꯥꯡ ꯅꯍꯥꯟꯒꯤ ꯇꯅꯧ ꯇꯅꯧꯔꯤꯕ ꯄꯥꯈꯪꯅꯤꯀꯣ꯫ ꯑꯩꯅ ꯊꯥꯏꯅꯒꯤ ꯄꯥꯡꯒꯜ ꯁꯔꯦꯞ ꯐꯥꯔꯕ, ꯑꯎꯕ ꯈꯨꯗꯤꯡ ꯌꯥꯟꯊꯠꯅꯕ ꯉꯝꯂꯕ ꯂꯟꯆꯦꯟꯕꯅꯦ, ꯂꯟꯆꯦꯟꯕ꯫" "ꯅꯨꯡꯁꯤꯔꯦꯗꯣ, ꯑꯆꯨꯝꯕ ꯍꯥꯏꯔꯕꯅꯤꯅ꯫ ꯂꯩꯔꯥꯡ ꯑꯃꯈꯛꯀꯤ ꯂꯩꯈꯣꯡ ꯁꯪꯂꯒ ꯂꯩꯕ ꯑꯄꯪ ꯍꯨꯏꯖꯥꯎ, ꯑꯔꯦꯝꯕꯗ ꯃꯇꯝ ꯃꯥꯡꯍꯟꯗꯣꯏ ꯁꯔꯨꯛ ꯀꯣꯏꯆꯦꯟ ꯆꯦꯜꯂꯒ ꯁꯥꯟꯅꯧ꯫ ꯂꯩꯔꯥꯡ ꯃꯌꯥꯝ ꯎꯒꯅꯤ꯫ ꯃꯈꯣꯏ ꯃꯌꯥꯝ ꯑꯗꯨꯒ ꯁꯥꯊꯦꯛꯅꯕꯒꯤ ꯄꯨꯛꯅꯤꯡ ꯊꯃꯣꯏ ꯑꯅꯤꯃꯛꯇ ꯐꯥꯎꯕ ꯏꯍꯨꯜꯗꯨ ꯃꯍꯥꯎ ꯇꯪꯈꯣꯅꯦ꯫ ꯅꯁꯥ ꯅꯇꯣꯝꯗ ꯃꯄꯨꯡ ꯐꯥꯔꯦ ꯈꯟꯖꯔꯤꯕ ꯆꯍꯤ ꯁꯨꯗ꯭ꯔꯤꯕ ꯍꯨꯏꯖꯥꯎ꯫" "ꯅꯣꯡꯗꯥꯏꯔꯦꯝꯕ!" ꯑꯃꯅ ꯑꯃꯒꯤ ꯃꯃꯥꯏꯗ ꯀꯤꯟꯅ ꯄꯣꯞ ꯄꯣꯞ ꯊꯤꯟꯖꯤꯟꯅꯩ꯫ ꯐꯨꯔꯤꯠ ꯄꯥꯏꯅꯔꯤꯕꯗꯨ ꯊꯥꯗꯣꯛꯅꯔꯒ ꯍꯟꯗꯣꯛꯅꯩ꯫ ꯅꯣꯡꯗꯥꯏꯔꯦꯝꯕꯗꯤ ꯏꯆꯟꯅ ꯈꯨꯠ ꯄꯥꯏꯈ꯭ꯔꯦ꯫ ꯂꯟꯆꯦꯟꯕꯁꯨ ꯌꯥꯏꯐꯕꯒ ꯕꯣꯏꯅꯥꯎꯒꯅ ꯐꯥꯖꯤꯟꯈ꯭ꯔꯦ꯫ ꯅꯣꯡꯗꯥꯏꯔꯦꯝꯕꯅ, "ꯉꯁꯤ ꯑꯩꯅ ꯎꯠꯂꯤꯕ ꯏꯋꯣꯡ ꯄꯨꯝꯕ ꯅꯈꯣꯏꯅ ꯃꯤꯀꯨꯞ ꯈꯔꯒꯤ ꯃꯃꯥꯡꯗ ꯑꯩꯒꯤ ꯊꯃꯣꯏꯒꯤ ꯅꯥꯆꯣꯝ ꯂꯩꯔꯥꯡ ꯃꯍꯥꯛꯄꯨ ꯀꯔꯦꯝ ꯀꯊꯥꯏꯅꯕꯒꯤ ꯂꯃꯟꯅꯤ꯫ ꯅꯀꯣꯛꯇꯨ ꯈꯪꯖꯤꯜꯂꯨ꯫" ꯏꯆꯟꯅ, "ꯈꯠꯅꯔꯗꯤ ꯁꯦꯀ꯭ꯔꯦꯇꯔꯤ ꯃꯌꯥꯝꯅ ꯐ꯭ꯔꯦꯁꯔꯁ ꯃꯤꯠ ꯊꯨꯒꯥꯏꯅꯕ ꯇꯧꯋꯦꯅ ꯋꯥꯊꯣꯛ ꯑꯣꯏꯅꯕ ꯇꯥꯔꯦ꯫ ꯅꯪ ꯄꯨꯁꯤꯜꯂꯛꯄ ꯇꯌꯥꯒ ꯂꯦꯝꯕꯒ ꯃꯤꯋꯥ ꯇꯥꯔꯅꯤ꯫" ꯅꯣꯡꯗꯥꯏꯔꯦꯝꯕꯕꯨ ꯆꯤꯡꯂꯒ ꯄꯨꯈ꯭ꯔꯦ꯫ ꯚꯥꯞꯃꯦꯟ ꯑꯃ ꯏꯇꯥ ꯇꯥꯗꯅ ꯇꯌꯥꯜꯍꯣꯏꯗꯨ ꯉꯛꯅ ꯃꯈꯣꯏꯒꯤ ꯃꯥꯡ ꯊꯥꯔꯒ ꯆꯠꯂꯤꯕ ꯑꯅꯤꯗꯨꯒꯤ ꯇꯨꯡ ꯏꯟꯅꯩ꯫ ꯈꯥꯕꯅ, "ꯅꯍꯥꯟꯃꯨꯛ ꯃꯥꯏ ꯅꯨꯡꯁꯤ ꯍꯥꯏꯁꯤꯅ ꯇꯞ ꯇꯥꯏ ꯈꯥꯏꯔꯒ ꯊꯥꯗꯣꯛꯄꯒꯤ ꯃꯔꯝꯁꯤ ꯑꯁꯤꯒꯤ ꯑꯣꯏꯔꯦ꯫ ꯃꯥ ꯇꯧ ꯉꯝꯕꯤ ꯍꯤꯡꯆꯥꯕꯤ ꯅꯨꯄꯤꯅꯤ꯫ ꯏꯌꯥꯝꯕ ꯃꯔꯤꯃꯛ ꯄꯨꯂꯞ ꯀꯣꯏꯁꯤꯜꯂꯒ ꯑꯩꯈꯣꯏꯁꯦ ꯇꯨꯃꯤꯠ ꯀꯥꯡꯗꯧꯅ ꯄꯤꯛꯇ꯭ꯔꯨ ꯄꯤꯛꯇ꯭ꯔꯨ ꯄꯤꯛꯅ ꯎꯕꯖꯥꯠꯅꯤ꯫" ꯃꯨꯔꯨꯝ ꯃꯨꯔꯨꯝ ꯁꯣꯜꯂꯤ꯫ ꯏꯅꯥꯎꯕꯗꯤ ꯀꯔꯤꯁꯨ ꯍꯥꯏꯖꯗꯦ꯫ ꯈꯥꯕꯅ ꯃꯨꯔꯨꯝ ꯃꯨꯔꯨꯝ ꯁꯣꯜꯂꯤꯕꯗꯨ ꯃꯈꯣꯏꯗ ꯑꯣꯏꯔꯕꯣꯏ ꯅꯤꯡ ꯑꯣꯟꯁꯤꯜꯂꯒ ꯆꯤꯛꯂꯛꯏ꯫ ꯌꯥꯏꯐꯕꯅ, "ꯑꯣꯏ, ꯀꯅꯥꯗꯅꯣ ꯅꯪ ꯉꯥꯡꯉꯤꯗꯣ?" ꯈꯥꯕꯅ, "ꯑꯩꯉꯣꯟꯗꯔꯣ ꯅꯪ ꯍꯥꯏꯔꯤꯗꯨꯕꯣ?" "ꯑꯦ, 4 GB ꯅꯪꯅ 16 GB ꯑꯩꯉꯣꯟꯗ ꯅꯪ ꯀ ꯍꯥꯏꯅꯤ?" "ꯍꯣ, ꯃꯤꯗꯥ ꯃꯤꯗꯥ GB GBꯅ ꯄꯨꯏꯌꯦ ꯑꯗꯨꯅꯤ꯫" ꯕꯣꯏꯅꯥꯎꯅ, "ꯅꯣꯏꯅꯤ ꯉꯥꯏꯈꯣ꯫" ꯈꯥꯕꯅ, "ꯀꯩꯗꯧꯁꯦ ꯍꯥꯏꯕꯅꯣ? ꯐꯨꯅꯁꯦ ꯍꯥꯏꯔꯣ?" "ꯑꯦ!" ꯈꯥꯕꯅ ꯑꯃꯨꯛ ꯃꯈꯥ ꯇꯥꯔꯛꯏ, "ꯁ꯭ꯋꯥꯏ ꯀꯥꯆꯤꯟ ꯀꯣꯌꯥ ꯃꯤ ꯄꯣꯡ ꯎꯗꯕ ꯃꯐꯝꯗ ꯃꯤ ꯐꯨꯅꯕ ꯄꯥꯝꯗꯦ꯫ ꯂꯥꯎ, ꯕ꯭ꯂꯣꯛ A ꯃꯃꯥꯡꯗ ꯊꯤꯟꯗꯠꯅꯁꯤ꯫ ꯑꯩ ꯉꯥꯏꯔꯝꯃꯗꯣꯏꯅꯤ꯫ ꯑꯔꯩꯕ ꯅꯃꯥꯟꯅꯕ ꯂꯣꯏꯅ ꯈꯣꯝ ꯄꯨꯖꯔꯛꯑꯣ꯫ ꯀꯤꯕꯤꯗꯧ ꯈꯥꯕ ꯅꯠꯇꯦ꯫" ꯑꯉꯥꯡꯅꯤ ꯈꯟ ꯍꯦꯟꯖꯤꯟꯕ ꯌꯥꯗꯧꯕꯒꯤ ꯋꯥꯈꯜꯗ ꯍꯥꯏꯔꯨꯕꯅꯤ꯫ ꯊꯨꯝ ꯌꯥꯎꯗꯅ ꯆꯝꯄ꯭ꯔꯥ ꯆꯥꯕꯗꯧꯅ ꯃꯌꯥ ꯀꯨꯝꯃꯒ ꯂꯩꯍꯧꯔꯦ꯫ ꯊꯥ 2-3ꯗꯤ ꯑꯍꯥꯎꯕ ꯑꯃꯠꯇ ꯆꯥꯕ ꯐꯪꯉꯔꯣꯏ ꯑꯅꯤꯗꯨ꯫ ꯁꯣꯝꯗ ꯇꯌꯥꯜꯅ, "ꯑꯣꯏ, ꯅꯣꯏ ꯑꯅꯤ ꯉꯥꯏꯈꯣ, ꯌꯥꯝ ꯊꯨꯅ ꯂꯦꯞꯄꯨ꯫" ꯁꯅꯥꯊꯣꯏꯅ, "ꯅꯨꯄꯤ, ꯅꯪꯁꯨ ꯅꯨꯄꯥꯗꯨ ꯆꯤꯡꯕ ꯂꯦꯞꯄꯨ, ꯂꯦꯞꯄꯨ ꯍꯥꯏꯕꯅꯦ꯫" ꯃꯆꯤ ꯑꯃꯗ ꯏꯆꯟꯗꯨ ꯅꯣꯡꯗꯥꯏꯔꯦꯝꯕꯕꯨ ꯊꯥꯗꯣꯛꯏ꯫ ꯃꯔꯥꯜ ꯂꯩꯔꯕꯅꯤꯅ ꯇꯨꯃꯤꯟ ꯇꯨꯃꯤꯟ ꯂꯦꯞꯄꯒ ꯂꯩ꯫ ꯆꯟꯊꯣꯏꯅ, "ꯅꯈꯣꯏ ꯑꯅꯤꯗꯤ ꯀꯔꯝꯕ ꯃꯇꯝꯗ, ꯀꯔꯝꯕ ꯆꯍꯤꯗ, ꯀꯔꯝꯕ ꯅꯨꯃꯤꯠ ꯊꯥꯗ, ꯀꯔꯝꯅ ꯀꯣꯏꯅꯔꯤꯕ, ꯅꯨꯡꯁꯤꯅꯔꯤꯕ?" ꯅꯨꯡꯁꯤꯅ, "ꯑꯁꯨꯛ ꯂꯨꯅ ꯇꯤꯟꯅꯔꯒ ꯑꯃꯅ ꯑꯃꯒꯤ ꯑꯔꯣꯟ ꯑꯊꯨꯞ ꯊꯝꯅꯗꯅ ꯇꯥꯊꯣꯛ ꯇꯥꯁꯤꯟ ꯇꯧꯅꯔꯒ ꯅꯈꯣꯏ ꯑꯅꯤꯅ ꯂꯣꯟꯅ ꯍꯨꯔꯥꯟ ꯂꯝꯆꯠ ꯆꯠꯄ?" ꯄꯥꯔꯤꯅ, "ꯅꯔꯣꯜ ꯊꯣꯛꯆꯤꯟꯅꯗꯕꯅ ꯀꯔꯤꯁꯨ ꯀꯥꯟꯅꯕ ꯄꯨꯔꯛꯑꯣꯏ꯫" ꯂꯦꯝꯕꯅ, "ꯃꯀꯣꯛꯇ ꯃꯁꯝ ꯍꯧꯕ ꯃꯤ ꯂꯥꯏꯔꯅꯨ ꯍꯥꯏꯗꯨ ꯆꯨꯝꯃꯦꯗꯀꯣ꯫ ꯀꯌꯥꯗ ꯉꯝꯅꯔꯤꯕ ꯑꯅꯤꯅꯣ? ꯅꯈꯣꯏ ꯑꯅꯤꯁꯤ ꯑꯩꯈꯣꯏꯕꯨ ꯎꯁꯤꯠꯇꯕ꯭ꯔꯥ, ꯅꯠꯇ꯭ꯔꯒ ꯃꯤꯇꯣꯞ ꯑꯣꯏꯅ ꯈꯟꯕ꯭ꯔꯣꯕ, ꯍꯥ?" ꯑꯃꯨꯛꯇ ꯃꯌꯥꯝꯗꯨ ꯄꯨꯟꯅ ꯑꯅꯤꯗꯨꯗ ꯂꯥꯎꯁꯤꯜꯂꯤ꯫ "ꯈꯨꯝꯃꯣ!" ꯅꯣꯡꯗꯥꯏꯔꯦꯝꯕꯅ, "ꯀꯣꯟꯅ ꯍꯥꯏꯒꯦ, ꯃꯇꯥꯡ ꯆꯥꯕꯗ꯫" ꯇꯌꯥꯜꯅ, "ꯍꯩ, ꯂꯋꯥꯏ ꯅꯨꯄꯥ, ꯈꯣꯡꯕꯤꯖꯥꯎ!" "ꯑꯦ, ꯑꯁꯦꯡꯕ ꯃꯌꯣꯜ ꯂꯝ ꯃꯆꯥ ꯑꯩꯕꯨ ꯂꯋꯥꯏ ꯃꯆꯥ?" ꯄꯥꯔꯤꯅ, "ꯂꯝꯅ ꯈꯥꯏꯗꯦꯀꯣ, ꯅꯔꯝ ꯆꯠꯇꯨꯅ ꯍꯥꯏꯕꯅꯤ꯫" ꯂꯦꯝꯕ ꯏꯇꯞ ꯇꯞꯈꯩ ꯏꯃꯣꯟ ꯃꯣꯟꯅ ꯁꯣꯜꯂꯤ ꯁꯣꯜꯂꯤ ꯍꯥꯏꯔꯛꯏ꯫ "ꯃꯤ ꯃꯆꯥꯗꯤ ꯆꯥꯎꯔꯛ ꯁꯥꯡꯉꯛꯑꯕꯅꯤꯅ ꯈꯨꯠꯁꯥ ꯃꯔꯤ ꯑꯣꯏꯔꯤꯕ ꯑꯩꯈꯣꯏꯗꯒ ꯍꯥꯏꯗꯣꯛꯅꯤꯡꯗ꯭ꯔꯦ꯫ ꯅꯣꯡꯗꯥꯏꯔꯦꯝꯕ, ꯇꯌꯥꯜ, ꯄꯥꯔꯤ, ꯂꯦꯝꯕ ꯈꯨꯠꯁꯥ ꯃꯔꯤꯅꯤ ꯃꯔꯨꯞ ꯀꯧꯕ꯫ ꯇꯠꯅ ꯊꯥꯅ ꯌꯥꯗ꯭ꯔꯕ ꯃꯔꯤꯁꯤ ꯀꯧꯔꯒ ꯈꯨꯠꯁꯥ ꯃꯉꯥꯅꯤ ꯍꯥꯏꯅꯔꯝꯕ꯫ ꯑꯣꯟꯊꯣꯛꯅ ꯅꯨꯡꯁꯤꯗꯣ ꯃꯇꯝꯗꯣ꯫ ꯏꯁꯥꯗꯒꯤ ꯍꯦꯟꯕ ꯂꯩꯇꯦ꯫" ꯅꯣꯡꯗꯥꯏꯔꯦꯝꯕ ꯂꯦꯝꯕꯒꯤ ꯑꯇꯞꯄ ꯋꯥꯍꯩꯁꯤꯅ ꯃꯊꯃꯣꯏꯗꯨ ꯆꯩꯅꯥ ꯑꯃ ꯈꯪꯄꯤ ꯄꯤꯔꯛꯏ꯫ ꯋꯥ ꯉꯥꯡꯕꯁꯨ ꯏꯀꯥꯏ ꯂꯨꯛꯊꯔꯒ ꯂꯩꯔꯦ꯫ ꯅꯨꯄꯤ ꯃꯔꯤꯗꯨꯗꯤ ꯋꯥ ꯉꯥꯡꯅꯗꯦ, ꯇꯨꯃꯤꯟ ꯇꯨꯃꯤꯟ ꯃꯔꯤ ꯃꯔꯤ ꯒꯥꯔꯤ ꯊꯧꯗꯣꯛꯅꯔꯒ ꯑꯅꯤ ꯑꯅꯤ ꯆꯠꯅꯈꯤ꯫ ꯅꯣꯡꯗꯥꯏꯔꯦꯝꯕꯗꯤ ꯃꯆꯤ ꯂꯦꯡꯗꯦ, ꯑꯗꯨꯝ ꯂꯦꯞꯂꯤ꯫ ꯃꯇꯧ ꯑꯗꯨ ꯎꯔꯒ ꯗꯌꯥꯜꯗꯨ ꯄ꯭ꯔꯞ ꯄ꯭ꯔꯞ ꯆꯪꯁꯤꯜꯂꯒ ꯅꯣꯡꯗꯥꯏꯔꯦꯝꯕꯒꯤ ꯃꯕꯨꯛꯇ ꯀꯤꯟꯅ ꯊꯤꯟꯖꯤꯜꯂꯤ꯫ ꯅꯣꯡꯗꯥꯏꯔꯦꯝꯕꯅ, "ꯑꯌꯣ, ꯑꯁ!" ꯄꯥꯔꯤꯁꯨ ꯆꯪꯁꯤꯜꯂꯒ ꯊꯤꯟꯖꯤꯜꯂꯤ꯫ ꯅꯣꯡꯗꯥꯏꯔꯦꯝꯕ ꯆꯩꯅꯥ ꯈꯥꯡꯕꯗ ꯁꯛꯐꯝ ꯀꯥꯏꯔꯦ꯫ ꯂꯦꯝꯕꯁꯨ ꯆꯪꯁꯤꯜꯂꯛꯏ, ꯑꯗꯨꯒ ꯃꯥꯏꯗ ꯈꯨꯄꯥꯛꯅ ꯁꯦꯠ ꯊꯥꯏ꯫ ꯅꯣꯡꯗꯥꯏꯔꯦꯝꯕꯅ, "ꯑꯁ, ꯀꯔꯤ ꯗꯟꯗꯤꯅꯣ, ꯁꯤꯔꯦ!" ꯑꯍꯨꯝꯗꯨꯅ ꯅꯣꯡꯗꯥꯏꯔꯦꯝꯕꯕꯨ ꯁꯣꯔꯣ ꯁꯣꯔꯣ ꯆꯤꯡꯂꯒ ꯄꯨꯈꯤ꯫ ꯁꯅꯥꯍꯜꯒꯤ ꯁꯪꯒꯥꯏꯗꯅꯤ꯫ ꯄꯤꯛꯂꯕꯁꯨ ꯄꯤꯛꯅ ꯑꯌꯤꯡꯕꯤꯒꯤ ꯏꯔꯥꯠ ꯊꯧꯅꯤ ꯇꯧꯔꯤꯕ ꯂꯥꯏꯁꯪ ꯑꯗꯨꯗ ꯂꯤꯡꯁꯤꯜꯂꯤꯕꯤ ꯂꯥꯏꯔꯦꯝꯕꯤ ꯑꯗꯨꯒꯤ ꯆꯥꯛꯂꯣꯟ ꯀꯠꯄꯒꯤ ꯊꯧꯔꯝ ꯃꯆꯥ ꯑꯃ ꯀꯠꯄ ꯅꯨꯃꯤꯠꯅꯤ꯫ ꯑꯆꯧꯕꯅ ꯑꯆꯧꯕ ꯃꯍꯨꯝ ꯁꯥꯕ, ꯑꯄꯤꯛꯄꯅ ꯑꯄꯤꯛꯄ ꯃꯍꯨꯝ ꯁꯥꯕ ꯍꯧꯅꯁꯥꯅꯤ꯫ ꯂꯩꯀꯥꯏꯒꯤ ꯁꯥꯒꯩ ꯅꯥꯇꯩ ꯆꯤꯠꯊꯕ ꯌꯥꯗ꯭ꯔꯕ ꯑꯍꯜ ꯂꯃꯟ ꯈꯔꯒ ꯃꯔꯨ ꯑꯣꯏꯕ ꯑꯃꯥꯏꯕ ꯑꯃꯥꯏꯕꯤ ꯈꯔ ꯈꯛꯇꯃꯛ ꯁꯔꯨꯛ ꯌꯥꯅꯕ ꯇꯤꯜꯂꯤ꯫ ꯁꯅꯥꯍꯜꯅ ꯀꯣꯏꯆꯦꯟ ꯆꯦꯟꯗꯨꯅ ꯄꯨꯝꯂꯥꯡ ꯂꯥꯡꯏ꯫ ꯃꯤꯀꯧ ꯃꯤꯔꯥꯡ ꯐꯖꯕ ꯃꯤꯁꯛꯅꯤ ꯁꯅꯥꯍꯜ꯫ ꯃꯥꯒꯤ ꯅꯨꯄꯤꯕꯨ ꯋꯥꯈꯜ ꯈꯖꯤꯛꯇ ꯐꯥꯎꯕ ꯄꯤꯛꯊꯗꯅꯕ ꯃꯇꯝ ꯆꯨꯞꯄꯗ ꯊꯧꯅꯥ ꯍꯥꯞꯄꯤ꯫ ꯃꯥꯡꯖꯤꯜ ꯊꯥꯅ ꯆꯦꯟꯈꯠꯅꯕ ꯑꯗꯨ ꯈꯛꯇꯃꯛ ꯏꯟꯈꯠꯄꯤ꯫ ꯅꯤꯡꯍꯟꯅꯕ ꯇꯧꯗꯅꯕ ꯀꯌꯥ ꯑꯃ ꯄꯨꯛꯆꯦꯜ ꯆꯥꯎꯊꯣꯛꯏ꯫ ꯐꯥꯖꯤꯟ ꯄꯨꯟꯁꯤꯟꯗꯨꯅ ꯊꯝꯗꯦ꯫ ꯃꯄꯨꯔꯣꯏꯕꯒꯤ ꯃꯄꯥꯜ ꯅꯥꯏꯗ꯭ꯔꯕ ꯃꯤꯅꯨꯡꯁꯤ ꯑꯗꯨꯅ ꯑꯌꯤꯡꯕꯤꯁꯨ ꯃꯇꯤꯛ ꯃꯉꯥꯜ ꯆꯥꯎꯅ ꯑꯃꯥꯏ ꯁꯤꯂꯣꯟ ꯆꯠꯄ ꯉꯝꯖꯔꯤꯕꯅꯤ꯫ ꯑꯔꯨ ꯑꯔꯨꯕ ꯂꯥꯏꯐꯝ ꯀꯌꯥ ꯍꯔꯥꯎ ꯃꯊꯣꯏ ꯇꯝꯕꯗ ꯃꯍꯥꯛ ꯆꯤꯠꯊꯕ ꯌꯥꯗꯦ꯫ ꯃꯥꯏꯀꯩ ꯉꯥꯛꯄ ꯑꯆꯧꯕ ꯂꯥꯏ ꯍꯔꯥꯎꯕꯗꯁꯨ ꯃꯀꯣꯛ ꯊꯣꯡꯅ ꯄꯥꯎꯖꯦꯜ ꯂꯥꯛꯏꯕꯅꯤ꯫ ꯑꯌꯤꯡꯕꯤꯒꯤ ꯍꯔꯥꯎ ꯇꯌꯥꯝꯕ ꯃꯥꯏꯊꯣꯡ ꯎꯔꯒ ꯁꯅꯥꯍꯜꯒꯤ ꯊꯃꯣꯏ ꯑꯗꯨꯛꯀꯤ ꯃꯇꯤꯛ ꯅꯨꯡꯉꯥꯏꯖꯕ ꯄꯦꯟꯖꯩ꯫ ꯃꯍꯥꯛꯅ ꯐꯪꯂꯤꯕ ꯍꯔꯥꯎꯕ ꯅꯨꯡꯉꯥꯏꯕ ꯑꯁꯤ ꯌꯨꯝꯒꯤ ꯌꯨꯝꯕꯨꯔꯦꯝꯕ ꯑꯣꯏꯅ ꯂꯥꯛꯂꯤꯕꯤ ꯃꯈꯣꯏ ꯃꯈꯣꯏꯒꯤ ꯂꯣꯏꯅꯕꯤꯁꯤꯡ ꯑꯗꯨꯒꯤ ꯑꯋꯥ ꯅꯨꯡꯉꯥꯏ ꯁꯔꯨꯛ ꯌꯥꯕꯤꯗꯕ, ꯆꯦꯛꯁꯤꯟꯅ ꯂꯨꯅ ꯁꯦꯟꯅꯕꯤꯗꯕ ꯅꯨꯄꯥ ꯀꯅꯥ ꯑꯃꯅ ꯈꯪꯂꯣꯏ꯫ ꯂꯩꯀꯥꯏꯅꯁꯨ ꯍꯥꯏꯅꯩ, "ꯁꯅꯥꯍꯜꯁꯤ ꯐꯈ꯭ꯔꯦꯗ"꯫ ꯃꯧ ꯅꯍꯥꯁꯤꯡꯅꯁꯨ ꯍꯥꯏꯅꯩ, "ꯁꯦꯜ ꯄꯥꯏꯕ ꯅꯨꯄꯥꯒ ꯄꯥꯝꯖꯗꯦ, ꯃꯥꯒꯨꯝꯕ ꯑꯣꯏꯅ ꯄꯥꯝꯃꯤ"꯫ ꯋꯥꯔꯁꯨ ꯋꯥꯅ ꯑꯌꯤꯡꯕꯤꯁꯤ ꯀꯌꯥꯗ ꯅꯨꯡꯉꯥꯏꯅ ꯂꯩꯔꯤꯕ, ꯅꯣꯡꯃꯇ ꯈꯠꯅ ꯆꯩꯅꯕ ꯇꯧꯗꯦ, ꯐꯈ꯭ꯔꯦ, ꯐꯈ꯭ꯔꯦ꯫ ꯑꯐꯕ ꯅꯣꯛꯅꯕꯕꯨ ꯆꯨꯔꯨꯡꯉꯨ ꯌꯥꯗꯦ꯫ ꯃꯈꯣꯏꯅ ꯐꯅ ꯁꯅꯥꯍꯜꯒꯤ ꯒꯨꯟ ꯁꯛꯅ ꯁꯣꯟꯅꯔꯕꯁꯨ, ꯑꯌꯤꯡꯕꯤꯒꯤ ꯄꯨꯟꯁꯤ ꯄꯥꯝꯂꯕꯁꯨ ꯑꯣꯏꯕꯗꯤ ꯐꯪꯕ ꯉꯝꯗꯦ꯫ ꯌꯥꯝꯗ꯭ꯔꯕꯁꯨ ꯌꯥꯝꯗꯅ ꯍꯔꯥꯎꯅ ꯂꯥꯛꯄꯤꯔꯤꯕ ꯑꯍꯜꯁꯤꯡ ꯑꯗꯨꯒꯤ ꯆꯥ ꯄꯤꯊꯛꯅꯕ ꯏꯆꯟ ꯆꯥꯛꯁꯪꯗ ꯆꯥ ꯂꯣꯜꯂꯒ ꯂꯩ꯫ ꯃꯈꯨꯠꯇꯁꯨ ꯃꯣꯕꯥꯏꯜ ꯑꯃ ꯄꯥꯏ, ꯄꯦꯠꯄꯥ ꯄꯦꯠꯄꯥꯁꯨ ꯑꯗꯨꯝ ꯃꯦꯠꯂꯤ꯫ ꯍꯧꯖꯤꯛꯀꯥꯟꯒꯤ ꯅꯨꯄꯤ ꯄꯨꯝꯅꯃꯛ, ꯃꯧ ꯑꯣꯏꯒꯦꯔꯥ, ꯂꯩꯁꯥꯕꯤ ꯑꯣꯏꯒꯦꯔꯥ, ꯃꯣꯕꯥꯏꯜ ꯄꯥꯏꯅ ꯄꯥꯏꯅ ꯊꯕꯛ ꯇꯧꯕ ꯍꯩꯇꯕ ꯂꯩꯇꯦ꯫ ꯁꯥꯒꯩꯒꯤ ꯃꯆꯥ ꯃꯅꯥꯎ ꯂꯩꯁꯥꯕꯤ ꯏꯟꯈꯠꯂꯛꯄ ꯂꯩꯔꯤꯕꯁꯤꯡꯗꯨ ꯆꯥꯛꯂꯣꯟ ꯀꯠꯅꯕ ꯑꯦꯟꯁꯥꯡ ꯁꯦꯝꯕ ꯌꯥꯎꯔꯤ꯫ ꯃꯇꯣꯝꯇ ꯃꯣꯕꯥꯏꯜꯗꯨ ꯌꯦꯡꯂꯒ ꯑꯃꯨꯛꯁꯨ ꯅꯣꯛꯐꯦꯠ ꯇꯧꯏ, ꯑꯃꯨꯛꯁꯨ ꯍꯟꯖꯤꯜꯂꯤ꯫ ꯑꯁꯨꯝꯅ ꯂꯩꯔꯤꯉꯩ ꯃꯤ ꯂꯥꯛꯄꯒꯤ ꯈꯣꯡꯊꯥꯡ ꯃꯈꯣꯜ ꯇꯥꯔꯛꯏ꯫ ꯀꯅꯥꯅꯣ ꯍꯥꯏꯅ ꯐꯠ ꯌꯦꯡꯊꯣꯔꯛꯏ꯫ "ꯅꯪ ꯑꯣꯏꯔꯝꯃꯅꯤ, ꯈꯪꯉꯕꯅꯦ꯫" ꯅꯥꯎꯕ ꯃꯈꯨꯠꯇꯒꯤ ꯆꯥꯒ ꯆꯥꯅꯕꯒ ꯂꯩꯔꯛꯏꯕꯗꯨ ꯃꯐꯝ ꯆꯥꯅ ꯊꯝꯃꯤ, ꯑꯗꯨꯒ ꯋꯥꯏ ꯁꯤꯠ ꯅꯥꯟꯅ ꯇꯩꯊꯣꯛꯂꯒ ꯏꯪ ꯏꯪ ꯂꯥꯎꯕ ꯂꯩꯃꯥꯏꯗꯨꯗ ꯈꯣꯡꯒ꯭ꯔꯥꯏ ꯆꯜꯂꯒ ꯁꯠ ꯐꯝꯊꯩ ꯆꯄꯜ ꯃꯊꯛ ꯑꯗꯨꯗ꯫ ꯏꯆꯟꯅ, "ꯐꯥꯟꯂ ꯀꯔꯤꯅꯣꯃ ꯂꯧꯔꯒ ꯐꯝꯃꯨꯅꯦ, ꯅꯊꯨꯟꯗꯣ ꯃꯣꯠꯂꯅꯤ꯫" "ꯃꯣꯠꯀꯦ ꯃꯣꯠꯁꯅꯨ ꯀꯩꯅꯣ, ꯃꯋꯥ ꯂꯧꯗꯦ꯫ ꯑꯁꯤꯅ ꯅꯨꯡꯉꯥꯏ, ꯏꯪꯉꯦ, ꯑꯗꯨꯒꯤꯅꯦ, ꯈꯪꯗꯤ ꯈꯪꯗꯅ꯫" "ꯐꯔꯁꯨ ꯐꯠꯇ꯭ꯔꯁꯨ ꯅꯪꯁꯦ ꯏꯟꯈꯠꯂꯛꯏꯕ ꯄꯥꯈꯪ ꯃꯆꯥꯅꯦ, ꯍꯦꯟꯃꯟꯈ꯭ꯔꯦ ꯃꯣꯠꯄ, ꯀꯅꯥꯝꯇꯅ ꯄꯥꯝꯕꯤꯔꯔꯣꯏ꯫ ꯀꯔꯤ ꯑꯉꯥꯡꯅꯣ ꯅꯪꯕꯣ?" "ꯄꯥꯝꯕꯤꯗ꯭ꯔꯁꯨ ꯌꯥꯏꯅ, ꯅꯨꯄꯤꯅ ꯄꯥꯝꯁꯤꯜꯂꯛꯑꯗꯤ ꯍꯩꯅꯗꯦ ꯑꯩꯈꯣꯏꯗꯤ꯫ ꯑꯩꯈꯣꯏꯅ ꯄꯥꯝꯕꯅꯤ ꯄꯥꯝꯃꯤꯁꯦ, ꯃꯋꯥ ꯂꯧꯗꯦ꯫ ꯑꯃꯣꯠꯄ ꯅꯨꯄꯥꯁꯦ ꯈꯜꯂ ꯈꯜꯂꯒ ꯂꯩꯌꯨꯅꯦ ꯏꯆꯦ꯫" "ꯑꯦ, ꯀꯩꯗꯧꯕꯒꯦ? ꯏꯋꯥ ꯑꯃꯣꯠꯄ ꯑꯃ ꯐꯪꯖꯔꯦꯅ ꯍꯔꯥꯎ ꯇꯥꯔꯦꯅꯦ ꯍꯥ?" "ꯍꯔꯥꯎꯗ꯭ꯔꯗꯤ, ꯑꯃꯣꯠꯄ ꯅꯨꯄꯥꯁꯦ ꯊꯕꯛ ꯁꯨꯔꯕꯅꯤ꯫ ꯏꯀꯥꯏ ꯏꯀꯤ ꯊꯥꯗꯣꯛꯑꯒ ꯁꯦꯜ ꯇꯥꯟꯖꯕ ꯃꯔꯤꯜ ꯇꯟꯗ꯭ꯔꯕ ꯅꯨꯄꯥꯅꯤ꯫ ꯃꯁꯥ ꯃꯎ ꯁꯤꯠ ꯅꯥꯟꯕ ꯅꯨꯄꯥꯗꯨꯅ ꯀꯩ ꯊꯕꯛ ꯁꯨꯔꯝꯗꯣꯏꯅꯣ ꯈꯜꯂꯨꯅꯦ꯫" "ꯑꯦ, ꯇꯟꯃꯟꯗꯅ ꯏꯔꯨꯖꯗꯕꯒꯤ ꯃꯣꯠꯄ ꯑꯣꯏꯔꯝꯃꯗꯤ?" "ꯊꯕꯛ ꯁꯨꯔꯒ ꯃꯣꯠꯄ, ꯑꯇꯟꯕ ꯅꯨꯄꯥꯅ ꯃꯣꯠꯄ ꯈꯟꯗꯣꯛꯄ ꯉꯝꯗ꯭ꯔꯗꯤ ꯏꯆꯦ, ꯅꯃꯤꯠꯇꯣ ꯀꯣꯠꯊꯣꯛꯈ꯭ꯔꯣ, ꯀꯩ ꯀꯥꯟꯗꯣꯏꯅꯣ?" "ꯍꯥꯏꯕꯤꯔꯦꯍꯦ, ꯅꯨꯄꯥ ꯌꯦꯡꯕ ꯍꯩꯇ꯭ꯔꯁꯨ ꯃꯤꯠ ꯀꯣꯠꯄꯗꯤ ꯌꯥꯔꯣꯏ꯫" "ꯃꯣꯕꯥꯏꯜ ꯃꯦꯠꯄ ꯐꯪꯉꯣꯏ ꯑꯁꯤ ꯅꯠꯇ꯭ꯔꯣ ꯍꯥ? ꯍꯌꯦꯡꯋꯥꯏ ꯅꯅꯦꯝꯄꯣꯛꯀ ꯐꯨꯅꯕꯗ ꯂꯣꯏꯔꯅꯤꯗꯣ꯫ ꯂꯨꯍꯣꯡꯕꯗ ꯍꯥꯞꯄ ꯉꯥꯔꯨꯕꯥꯛꯀꯤ ꯉꯥ ꯂꯣꯏꯗꯅ ꯍꯜꯂꯛꯑꯅꯤ꯫" ꯑꯅꯤꯗꯨ ꯂꯦꯞꯄ ꯂꯩꯇꯅ ꯃꯔꯩ ꯌꯦꯠꯅꯔꯤ꯫ ꯃꯈꯣꯏꯅ ꯃꯔꯩ ꯌꯦꯠꯅꯔꯤꯉꯩ ꯃꯄꯥꯟꯂꯣꯝꯗ ꯈꯠꯅꯕ ꯃꯥꯟꯕꯒꯤ ꯃꯈꯣꯜ ꯇꯥꯔꯛꯏ꯫ ꯑꯅꯤꯗꯨ ꯑꯉꯝ ꯇꯥꯟꯅꯔꯝꯕꯗꯨ ꯆꯞ ꯂꯦꯞꯄꯤ꯫ ꯆꯥ ꯊꯥꯡꯊꯔꯝꯃꯒ ꯊꯣꯔꯛꯏ꯫ ꯌꯨꯝꯒꯤ ꯃꯌꯥꯏ ꯀꯥꯗꯅꯤ꯫ ꯑꯏꯪꯕꯤꯁꯨ ꯂꯩ, ꯁꯅꯥꯍꯜꯁꯨ ꯑꯍꯜ ꯑꯃ ꯑꯅꯤꯒ꯫ ꯑꯗꯨꯗꯒꯤ ꯊꯣꯏꯅꯨꯒ ꯂꯤꯛꯂꯥꯏꯒꯁꯨ ꯁꯥꯎꯅ ꯃꯅꯥꯇꯣꯟ ꯆꯐꯨꯃꯨꯛ ꯆꯥꯎꯈꯩ ꯐꯝꯃꯤ꯫ ꯑꯁꯥꯎꯕꯒꯤ ꯁꯣꯔꯗꯨ ꯐꯨꯏꯅ ꯐꯨꯏꯅ ꯍꯣꯜꯂꯤ꯫ ꯁꯅꯥꯍꯜꯅ, "ꯏꯆꯥꯊꯣꯏ, ꯅꯪ ꯏꯃꯨꯡꯗ ꯆꯪꯈ꯭ꯔꯣ꯫" ꯊꯣꯏꯅꯨ ꯑꯃꯗꯤ ꯂꯤꯛꯂꯥꯏꯗꯨ ꯏꯆꯟꯕꯨ ꯈꯥꯅ ꯌꯦꯡꯉꯛꯏ꯫ ꯃꯤꯠꯌꯦꯡꯗꯨ ꯏꯆꯟꯁꯨ ꯌꯦꯡꯁꯤꯜꯂꯨꯕꯗ ꯃꯤꯠꯆꯥꯟꯅꯔꯦ꯫ ꯑꯀꯤ ꯇꯨꯖꯨꯡꯕ ꯈꯪꯄꯣꯛ ꯄꯣꯛꯂꯛꯏ꯫ ꯃꯁꯥ ꯄꯨꯝꯕ ꯁ꯭ꯋꯥꯏ ꯂꯥꯎꯏ꯫ ꯁꯅꯥꯍꯜꯅ, "ꯅꯥꯎꯕ, ꯅꯆꯦꯒ ꯆꯪꯃꯤꯟꯅꯈ꯭ꯔꯣ꯫" ꯅꯥꯎꯕꯅ, "ꯏꯆꯦ꯫" ꯃꯆꯦꯕꯨ ꯈꯨꯠ ꯄꯥꯏꯗꯨꯅ ꯆꯥꯛꯁꯪꯗ ꯆꯤꯡꯁꯤꯟꯈ꯭ꯔꯦ꯫ ꯏꯆꯟ ꯃꯁꯥꯗꯨ ꯏꯆꯤꯡ ꯆꯤꯡꯅꯕ ꯄꯣꯛꯆꯩ꯫ ꯋꯥꯈꯜ ꯆꯕꯨꯟ ꯆꯕꯨꯟ ꯆꯣꯡꯊꯣꯔꯛꯏ ꯃꯀꯣꯛꯇꯨ꯫ ꯃꯄꯥꯅ ꯇꯥꯟꯁꯤꯜꯂꯛꯂꯕꯁꯨ ꯃꯆꯤꯟ ꯃꯧꯄꯥ ꯂꯩꯔꯤꯕ ꯆꯥꯛꯁꯪ ꯑꯁꯤꯒ ꯃꯌꯥꯏ ꯀꯥꯗꯨꯒ ꯊꯪꯅꯔꯤꯕꯅꯤ꯫ ꯑꯗꯨꯝ ꯋꯥꯔꯤ ꯁꯥꯟꯅꯕ ꯏꯇꯥ ꯇꯥꯅꯩ꯫ ꯃꯆꯥꯅ ꯋꯥꯔꯤꯗꯨ ꯇꯥꯔꯅꯤ ꯈꯪꯂꯁꯨ ꯃꯤꯁꯧ ꯆꯪꯍꯟꯅꯤꯡꯗꯕꯅ ꯇꯥꯟꯁꯤꯜꯂꯤꯕꯅꯤ꯫ ꯅꯨꯄꯤ ꯑꯅꯤꯗꯨꯒꯤ ꯊꯧꯑꯣꯡꯁꯤ ꯁꯅꯥꯍꯜ ꯐꯅ ꯁꯥꯎꯅꯤꯡꯂꯕꯁꯨ ꯆꯥꯛꯂꯣꯟ ꯀꯠꯄ ꯊꯧꯔꯝꯁꯤ ꯀꯥꯏꯍꯟꯅꯤꯡꯗꯕꯗꯒꯤ ꯐꯥꯊꯔꯒ ꯈꯥꯡꯖꯤꯜꯂꯤ꯫ ꯑꯏꯪꯕꯤꯁꯨ ꯒꯥ ꯒꯥ ꯈꯠꯅꯕ ꯄꯥꯝꯖꯗꯕꯅꯤꯅ ꯀꯔꯤ ꯀꯔꯝ ꯇꯧꯅꯕ ꯃꯨꯟꯅ ꯇꯥꯁꯤꯜꯂꯤ꯫ ꯐ꯭ꯔꯪ ꯁꯥꯎꯒꯠꯇꯦ꯫ ꯊꯣꯏꯅꯨ ꯂꯥꯏ ꯑꯃ ꯌꯥꯎꯏ, ꯕ꯭ꯔꯦꯡ ꯕ꯭ꯔꯦꯡ ꯈꯞꯊꯔꯛꯏ꯫ "ꯑꯩꯗꯤ ꯋꯥ ꯐꯪꯅꯒꯅꯤ, ꯌꯥꯔꯣꯏ, ꯂꯦꯝꯅ ꯁꯨꯡꯗꯣꯛꯇꯣꯏ꯫ ꯁꯤꯌꯥ, ꯎꯁꯤꯠ ꯊꯑꯣꯏꯗꯕ, ꯍꯦꯟꯖꯤꯟꯕ ꯌꯥꯗꯧꯕ ꯊꯣꯏꯅꯨ ꯅꯠꯇꯦ, ꯈꯪꯗ ꯁꯥꯔꯗꯅ꯫ ꯏꯆꯥꯒꯤ ꯃꯃꯤꯠꯇꯒꯤ ꯃꯄꯤ ꯇꯥꯍꯟꯕ ꯃꯃꯥ ꯑꯩꯅ ꯂꯦꯝꯅ ꯇꯣꯛꯀꯅꯤ ꯅꯤꯡꯕ꯭ꯔꯣ? ꯁꯦꯠꯇꯨꯅ ꯃꯨꯟꯒꯗꯧꯔꯤꯕꯅꯤ꯫ ꯊꯧꯔꯤꯁꯦ ꯆꯤꯡꯅꯕ ꯍꯧꯔꯛꯂꯕꯅꯤꯅ ꯑꯩꯈꯣꯏꯁꯨ ꯃꯥꯏ ꯄꯥꯛꯅꯕ ꯆꯤꯡꯒꯅꯤ꯫ ꯈꯖꯥꯏ ꯅꯥꯝꯃꯗ ꯈꯨꯄꯥꯛꯅ ꯊꯥꯔꯛꯑꯒ ꯂꯦꯝꯍꯧꯔꯤꯕ ꯑꯃꯗꯨꯁꯨ ꯊꯥꯔꯛꯑꯣ ꯀꯥꯏꯅ ꯈꯖꯥꯏ ꯊꯥꯡꯖꯤꯟꯒꯗꯕ ꯅꯨꯄꯤ ꯅꯠꯇꯦ꯫ ꯃꯤ ꯑꯃꯅ ꯑꯩꯒꯤ ꯃꯥꯏꯁꯦ ꯈꯨꯄꯥꯛꯅ ꯊꯥꯔꯛꯂꯕꯗꯤ ꯑꯩꯅ ꯑꯅꯤ ꯑꯍꯨꯝ ꯑꯣꯟ ꯑꯣꯟꯗꯅ ꯊꯥꯒꯗꯧꯔꯤꯕꯅꯤ꯫ ꯑꯩꯁꯦ ꯀꯅꯥꯃꯠꯇꯅ ꯍꯦꯟꯖꯤꯟꯕ ꯉꯝꯗꯕꯤ ꯊꯣꯏꯅꯨꯅꯦ ꯊꯣꯏꯅꯨ꯫" ꯅꯥꯎꯕꯗꯤ ꯃꯤꯠ ꯆꯞ ꯌꯨꯡꯉꯤ꯫ ꯑꯗꯨꯒ ꯏꯆꯟꯗꯤ ꯀꯔꯤꯅꯣ ꯉꯥꯡꯅꯔꯤꯕꯁꯤ ꯃꯦꯟ ꯃꯥꯟ ꯑꯃ ꯇꯥꯖꯗꯦ꯫ ꯇꯔꯪ ꯑꯃꯗꯅꯤ ꯃꯥꯅ ꯂꯩꯔꯤꯕꯁꯤ꯫ ꯅꯥꯎꯕꯅ, "ꯀꯩꯅꯣ ꯃꯁꯤ ꯅꯨꯄꯤꯁꯤꯅ ꯉꯥꯡꯂꯤꯁꯤꯕꯣ? ꯃꯁꯥ ꯊꯥꯒꯠꯄ ꯂꯥꯛꯏꯔꯣ, ꯅꯠꯇ꯭ꯔꯒ ꯃꯤ ꯐꯨꯅꯕ ꯂꯝꯕꯥ ꯊꯤꯕ ꯂꯥꯛꯏꯖꯥꯠꯂꯣ? ꯏꯆꯦ, ꯅꯨꯡꯉꯥꯏꯇꯦꯗ꯫ ꯑꯩꯈꯣꯏ ꯅꯥꯀꯟꯒꯤ ꯏꯅꯦ ꯄꯤꯁꯛꯇꯨ ꯀꯧꯔꯨꯁꯤꯔꯥ? ꯃꯗꯨꯁꯨ ꯃꯤ ꯈꯠꯅꯕꯗ ꯍꯥꯏꯐꯦꯠ ꯄꯥꯝꯖꯕꯅꯤ꯫ ꯃꯃꯧ ꯅꯨꯄꯤ ꯑꯅꯤꯗꯨ ꯅꯣꯡꯃꯒꯤ ꯃꯥꯅ ꯑꯣꯟꯁꯤꯟ ꯑꯣꯟꯁꯤꯟꯗꯅ ꯐꯖꯅ ꯆꯤꯛꯅꯕꯅꯤ꯫" ꯏꯆꯟꯅ, "ꯅꯥꯎꯕ, ꯑꯝꯇ ꯂꯥꯡꯉꯛꯈꯤꯅꯨ꯫ ꯉꯥꯡꯅꯔꯤꯕ ꯋꯥꯐꯝꯁꯦ ꯑꯃ ꯈꯪꯗ꯭ꯔꯦ꯫" ꯃꯌꯥꯏ ꯀꯥꯗꯅꯤ ꯑꯃꯨꯛ ꯂꯤꯛꯂꯥꯏꯅ, ꯂꯤꯛꯂꯥꯏꯅ, "ꯃꯤꯡ ꯍꯦꯛꯇ ꯀꯧꯖꯔꯒꯦ꯫ ꯑꯩꯈꯣꯏ ꯑꯌꯤꯡꯕꯤꯁꯦ ꯅꯥꯄꯜ ꯈꯖꯤꯛ ꯀꯥꯔꯦꯗꯣ꯫ ꯊꯣꯏꯆꯠ ꯋꯥꯡꯆꯠꯅꯔꯕꯗꯤ ꯑꯍꯦꯟꯕ ꯑꯃ ꯂꯥꯛꯂꯒ ꯀꯣꯛꯊꯛꯇ ꯅꯦꯠꯊꯔꯛꯄ ꯍꯥꯏꯕꯁꯤ ꯃꯁꯥꯅ ꯇꯥꯕꯅꯤ꯫ ꯑꯩꯈꯣꯏ ꯃꯁꯦꯜ ꯀꯅꯥꯅ ꯀꯅꯥꯅꯣ ꯃꯨꯟꯅ ꯈꯪꯅꯔꯕ ꯉꯥꯛꯇꯅꯤ꯫ ꯀꯥꯟꯅꯔꯣꯏ, ꯈꯔ ꯂꯦꯝꯊꯣꯛꯅꯔꯁꯤ꯫ ꯑꯗꯨꯞ ꯆꯣꯞꯀꯗꯕ ꯅꯠꯇꯦꯗ, ꯅꯆꯥꯅꯨꯄꯤꯁꯦ ꯂꯩꯁꯥꯕꯤꯅꯤ꯫" ꯃꯥꯒꯤ ꯃꯔꯝꯒꯤꯅꯤ ꯍꯥꯏꯕ ꯍꯧꯖꯤꯛꯇꯗ ꯏꯆꯟ ꯋꯥꯈꯜ ꯇꯥꯔꯦ꯫ ꯋꯥꯍꯩ ꯈꯨꯗꯤꯡ ꯊꯃꯣꯏ ꯌꯧꯅ ꯍꯛꯆꯤꯟꯅ ꯂꯧꯔꯗꯨꯅ ꯃꯨꯟꯅ ꯇꯥꯔꯤ꯫ ꯂꯤꯛꯂꯥꯏꯅ, "ꯃꯁꯛ ꯊꯤꯕꯁꯨ ꯅꯠꯇꯦ, ꯀꯔꯤꯒꯤꯅꯣ ꯃꯤꯒꯤ ꯅꯨꯄꯥꯕꯨ ꯍꯦꯛꯇ ꯃꯍꯩ ꯇꯧꯁꯤꯜꯂꯒ ꯐꯥꯕꯤꯔꯤꯕꯁꯤꯕꯣ?" ꯅꯥꯎꯕꯗꯨ ꯑꯐꯤꯡ ꯑꯐꯥꯏ ꯑꯣꯏꯅ ꯃꯆꯦꯕꯨ ꯌꯦꯡꯉꯛꯏ꯫ ꯈꯪꯍꯥꯏ ꯈꯪꯖꯤꯟꯗ ꯍꯥꯏꯔꯛꯏ, "ꯑꯦ, ꯏꯆꯦ, ꯅꯨꯄꯤ ꯑꯅꯤꯁꯤꯅ ꯉꯥꯡꯂꯤꯁꯤ ꯏꯆꯦꯅ ꯅꯨꯄꯥ ꯐꯥꯏ ꯍꯥꯏꯕꯅꯤꯅꯦ꯫ ꯑꯅꯤꯁꯦ ꯑꯩ ꯅꯩꯈꯥꯏꯒꯦ꯫ ꯈꯪꯅꯤ꯫ ꯀꯗꯥꯏꯗꯅꯣ? ꯑꯁꯤꯗ ꯊꯥꯡꯒꯣꯜ ꯂꯩꯗꯥꯏ꯫ ꯃꯉꯛ ꯁꯝꯁꯦ ꯂꯦꯟꯊꯠꯂꯨꯒꯦ꯫ ꯄꯣꯊꯥ ꯄꯣꯊꯥ ꯂꯦꯟꯊꯠꯀꯦ꯫" ꯏꯆꯟꯅ, "ꯅꯥꯎꯕ, ꯀꯩꯅꯣ ꯅꯪ ꯇꯧꯔꯤꯗꯨꯕꯣ? ꯑꯝꯇ ꯐꯝꯃꯨ꯫ ꯇꯨꯃꯤꯟꯅ ꯂꯩꯌꯨ꯫ ꯋꯥ ꯉꯥꯡꯒꯅꯨ꯫" ꯃꯆꯦꯅ ꯈꯥꯝꯕꯗꯒꯤ ꯇꯨꯃꯤꯟꯅ ꯉꯥꯡꯂꯤꯁꯤꯡꯗꯨ ꯇꯥꯁꯤꯜꯂꯒ ꯂꯩ꯫ ꯑꯌꯤꯡꯕꯤ ꯏꯇꯞ ꯇꯞꯅ ꯍꯪꯖꯔꯛꯏ, "ꯏꯆꯥꯅꯨꯄꯤꯅ ꯃꯍꯩ ꯇꯧꯁꯤꯜꯂꯦ ꯍꯦꯛꯇ ꯍꯥꯏꯕꯤꯔꯤꯕꯁꯤꯕꯨ ꯄꯛꯆꯔꯅꯤ ꯃꯇꯥꯒꯨꯝ ꯍꯥꯏꯖꯤꯜꯂꯤꯕ꯭ꯔꯥ? ꯑꯩꯒꯤ ꯏꯆꯥꯗꯤ ꯃꯃꯥ ꯑꯩꯅ ꯍꯩꯔꯤꯕ ꯈꯪꯂꯤꯕ ꯄꯨꯝꯕꯁꯦ ꯃꯆꯦꯠ ꯑꯃꯠꯇ ꯈꯪꯕ ꯍꯩꯕꯁꯨ ꯇꯧꯗꯦ꯫ ꯑꯗꯨꯒ ꯃꯇꯧ ꯀꯔꯝꯅ ꯅꯨꯄꯥ ꯐꯥꯒꯗꯧꯔꯤꯕ?" ꯊꯣꯏꯅꯨꯅ, "ꯍꯦ, ꯅꯃꯤꯠꯇꯨꯗ ꯈꯨꯗꯣꯝꯕꯤꯅ ꯊꯤꯜꯂꯒ ꯇꯥꯛꯎ ꯍꯥꯏꯕ꯭ꯔꯣ? ꯍꯥ? ꯇꯥꯛꯎ ꯍꯥꯏꯕ꯭ꯔꯕ? ꯇꯧꯅꯨꯍꯦ, ꯄꯪꯇꯧ ꯇꯧꯅꯨ꯫ ꯃꯤ ꯑꯇꯩꯗ ꯄꯪꯇꯧ ꯇꯧꯔꯁꯨꯅꯦ, ꯑꯩꯉꯣꯟꯗ ꯍꯧꯔꯛꯀꯅꯨ, ꯍꯧꯅꯨ ꯍꯥꯏꯁꯤꯅꯤ꯫ ꯅꯋꯥ ꯑꯁꯤꯕꯨ ꯅꯊꯛ ꯀꯥꯕ ꯉꯝꯗꯅꯕ ꯅꯦꯠꯁꯤꯜꯂꯒ ꯊꯝꯃꯒ ꯀꯨꯁꯤ ꯔꯥꯁꯤ ꯇꯧꯕꯗꯣ ꯂꯝꯖꯥꯎꯗ ꯊꯣꯔꯛꯀꯅꯨ꯫ ꯅꯆꯥꯅꯨꯄꯤ ꯑꯁꯦ ꯅꯪꯒꯤ ꯅꯆꯥ ꯑꯃꯥꯏꯕꯤ ꯑꯐꯥꯎꯕꯤ ꯑꯌꯤꯡꯕꯤꯒꯤ ꯃꯆꯥ ꯑꯃꯥꯏꯕꯤꯒꯤ ꯃꯆꯥꯅꯤ꯫ ꯃꯍꯥ ꯇꯧ ꯉꯝꯕꯤ ꯍꯨꯔꯥꯟꯕꯤꯅꯤ, ꯂꯥꯏꯍꯤꯡꯆꯥꯕꯤ꯫" ꯁꯅꯥꯍꯜ ꯀꯔꯤꯁꯨ ꯍꯥꯏꯗꯦ, ꯁꯪꯇ꯭ꯔꯤꯛ ꯑꯅꯤꯗꯨꯕꯨ ꯌꯦꯡꯉꯤ꯫ ꯑꯌꯤꯡꯕꯤꯅ, "ꯉꯥꯡꯊꯣꯛꯄꯤꯔꯛꯏꯕ ꯋꯥꯍꯩꯁꯤꯡ ꯑꯗꯨꯕꯨ ꯈꯖꯤꯛꯇꯪ ꯈꯟꯊꯕꯤꯔꯒꯗꯤ ꯅꯨꯡꯉꯥꯏꯖꯒꯅꯤ꯫" ꯃꯈꯥ ꯇꯥꯊꯕꯒ ꯅꯪꯗꯦ, ꯇꯥꯞ ꯂꯥꯛꯏ꯫ ꯊꯣꯏꯅꯨꯅ, "ꯅꯈꯣꯏ ꯅꯨꯡꯉꯥꯏꯅꯕ ꯇꯧꯕ ꯂꯥꯛꯄ ꯅꯠꯇꯦ, ꯋꯥꯐꯪꯅꯅꯕꯅꯦ ꯂꯥꯛꯆꯔꯤꯁꯦ꯫ ꯀꯔꯤꯅꯣ, ꯏꯀꯥꯏꯕꯒ ꯈꯪꯕꯤꯗ꯭ꯔꯕꯣ?" "ꯏꯀꯥꯏꯕ ꯏꯀꯥꯏꯗꯕ ꯅꯥꯀꯜ ꯑꯃꯗ ꯊꯝꯈꯤꯁꯤ꯫ ꯅꯈꯣꯏ ꯑꯅꯤꯒꯤ ꯋꯥꯐꯝꯁꯦ ꯀꯗꯥꯏ ꯐꯥꯎꯕ ꯆꯨꯝꯃꯤ ꯂꯥꯜꯂꯤ, ꯑꯃꯨꯛꯇ ꯏꯆꯥꯅꯨꯄꯤꯗ ꯍꯪꯖꯈꯤꯒꯦ꯫ ꯑꯩꯒꯤ ꯏꯆꯥꯗꯤ ꯃꯃꯥ ꯑꯩꯒ ꯁꯨꯛꯁꯝ ꯁꯝꯅꯖꯗꯦ ꯂꯥꯏꯔꯝ ꯇꯤꯂꯝꯒꯤ ꯃꯇꯥꯡ ꯑꯁꯦ꯫" ꯊꯣꯏꯅꯨꯅ, "ꯍꯣ ꯏꯕꯦꯝꯃ, ꯅꯇꯥꯠ ꯈꯪꯖꯔꯦ, ꯇꯧꯕꯤꯔꯅꯨ ꯈꯤꯠ꯫ ꯅꯆꯤꯟ ꯅꯔꯩ ꯄꯥꯜꯂꯤ ꯀꯥꯏꯅꯒ ꯉꯥꯡꯂꯤꯅꯤꯅꯦ꯫" ꯂꯤꯛꯂꯥꯏꯁꯨ ꯃꯇꯦꯡ ꯄꯥꯡꯁꯤꯜꯂꯛꯏ꯫ "ꯄꯩꯁꯥꯅ ꯅꯃꯥꯏꯗ ꯊꯣꯝꯕꯗ ꯅꯪꯕꯨ ꯅꯈꯨꯠ ꯅꯁꯥ ꯁꯥꯡꯗꯕ ꯊꯕꯛ ꯇꯧꯕꯤꯗꯕ꯭ꯔꯣ? ꯐꯤꯖꯪ ꯇꯔꯦꯠꯀꯤ ꯃꯔꯨꯝꯗ ꯈꯪꯂꯣꯏ ꯎꯔꯣꯏ ꯇꯧꯔꯤꯕ ꯄꯨꯝꯕ ꯍꯣꯇ꯭ꯔꯣꯡ ꯍꯣꯅ ꯎꯕ ꯉꯝꯕ ꯃꯤꯁꯨ ꯂꯩꯕꯅꯤꯀꯣ꯫ ꯏꯔꯣꯏꯅ ꯁꯟ ꯄꯣꯛꯇꯕꯅꯤ꯫ ꯃꯃꯥ ꯁꯥꯕꯤꯅ ꯄꯣꯛꯄ ꯃꯆꯥꯗꯤ ꯁꯥꯕꯤ ꯑꯗꯨꯝ ꯑꯣꯏꯕꯅꯤ꯫ ꯁꯅꯥꯒꯤ ꯂꯩꯍꯥꯎ ꯈꯛ ꯑꯣꯏꯗꯕꯅꯤ꯫" "ꯑꯩ ꯈꯪꯖꯩ, ꯁꯥꯕꯤꯅ ꯄꯣꯛꯄ ꯃꯆꯥꯗꯨ ꯁꯥꯕꯤ ꯑꯗꯨꯝ ꯑꯣꯏꯒꯅꯤ꯫ ꯑꯗꯨꯕꯨ ꯃꯃꯥ ꯁꯥꯕꯤꯒꯤ ꯃꯌꯥ ꯑꯆꯧꯕꯗꯨ ꯃꯆꯥ ꯁꯥꯕꯤꯗ ꯆꯧꯍꯟꯗꯕꯁꯨ ꯌꯥꯏ ꯍꯥꯏꯖꯔꯤꯕ, ꯅꯤꯡꯊꯤꯅꯕꯨ ꯁꯦꯝꯕꯤ ꯁꯥꯕꯤꯔꯕꯗꯤ꯫" ꯊꯣꯏꯅꯨꯅ, "ꯍꯩ, ꯑꯣꯟꯈꯠꯂꯒ ꯈꯨꯝꯃꯛꯀꯅꯨ, ꯏ ꯍꯥꯏꯒꯠꯂꯛꯇꯅꯅꯦ, ꯅꯁꯝ ꯃꯅꯥ ꯑꯃ ꯑꯅꯤꯈꯛ ꯍꯧꯖꯔꯤꯕꯗꯨ ꯑꯟꯐꯣꯏ ꯐꯣꯏꯗꯠꯆꯅꯤ꯫" ꯑꯏꯪꯕꯤꯅ ꯈꯨꯝꯗ꯭ꯔꯤꯉꯩ ꯁꯅꯥꯍꯜꯗꯨ ꯁꯥꯎꯔꯞ ꯈꯨꯝꯃꯛꯏ꯫ "ꯋꯥꯒꯤ ꯋꯥ ꯆꯨꯝꯅ ꯉꯥꯡꯉꯨ꯫ ꯏꯆꯥꯅꯨꯄꯤꯅ ꯀꯩꯗꯧꯔꯦ? ꯃꯌꯦꯛ ꯁꯦꯡꯅ ꯃꯔꯤꯛ ꯆꯨꯝꯅ ꯍꯥꯏꯌꯨ꯫ ꯅꯠꯇ꯭ꯔꯕꯗꯤ ꯅꯈꯣꯏ ꯑꯅꯤ ꯅꯉꯛꯁꯝꯗꯨ ꯄꯥꯏꯗꯨꯅ ꯊꯣꯡꯒꯥꯜ ꯋꯥꯡꯃꯗ ꯁꯣꯏꯗꯅ ꯏꯟꯊꯣꯛꯂꯅꯤ꯫" ꯅꯨꯄꯥ ꯑꯃꯅ ꯉꯥꯡꯂꯛꯂꯤꯕꯗꯨ ꯀꯔꯤꯝꯇ ꯅꯥꯆꯨꯡꯕꯤꯗꯦ꯫ ꯆꯣꯡꯕꯨ ꯆꯣꯡꯁꯤꯟꯒꯦ ꯇꯧꯏ꯫ ꯃꯈꯨꯠꯍꯣ ꯃꯁꯥꯍꯣ ꯂꯣꯏꯔꯦ ꯑꯃꯨꯛꯇꯣꯏꯕ꯫ ꯊꯣꯏꯅꯨꯅ, "ꯍꯣ ꯏꯕꯨꯡꯉꯣ, ꯅꯆꯥꯅꯨꯄꯤ ꯄꯦꯠꯅ ꯆꯦꯡꯖꯪꯕꯤ ꯑꯁꯤꯅ ꯏꯆꯥꯅꯨꯄꯤꯒ ꯅꯨꯡꯁꯤꯅꯔꯤꯕ ꯏꯌꯥꯅꯨꯄꯥꯗꯣ ꯄꯨꯛꯁꯨꯝ ꯁꯨꯝꯕꯤꯈ꯭ꯔꯦ꯫ ꯅꯆꯥꯅꯨꯄꯤ ꯑꯁꯤꯗ ꯂꯨꯞꯇꯨꯅ ꯂꯩꯈ꯭ꯔꯦ꯫ ꯁꯨꯞꯅꯇꯪꯒꯤ ꯑꯍꯜ ꯂꯃꯟꯒꯤ ꯌꯥꯀꯥ ꯉꯥꯏꯗꯨꯅ ꯂꯨꯍꯣꯡꯅꯕ ꯃꯇꯝ ꯂꯦꯞꯅꯗ꯭ꯔꯤꯕ ꯈꯛꯇꯅꯤ꯫ ꯉꯝꯈ꯭ꯔꯦ ꯅꯪꯒꯤ ꯅꯆꯥꯅꯨꯄꯤꯁꯦ꯫ ꯈꯟꯖꯤꯜꯂꯨꯔꯕꯗꯤ ꯅꯆꯥꯅꯨꯄꯤꯁꯦ ꯇꯨꯀꯠꯆꯩ, ꯌꯥꯝ ꯇꯨꯀꯠꯆꯩ꯫ ꯅꯠꯇꯦ, ꯃꯥꯕꯨ ꯅꯨꯄꯥꯒ ꯑꯝꯇ ꯂꯩꯖꯗ꯭ꯔꯕꯣ? ꯑꯗꯨꯛ ꯆꯣꯞꯅ ꯅꯨꯄꯥ ꯀꯣꯏꯔꯤꯗꯨꯕꯨ ꯍꯥꯏꯕꯤꯗꯦ ꯍꯥꯏꯅꯨ꯫ ꯃꯔꯥꯜ ꯁꯨꯡꯂꯩ ꯂꯩꯖꯗꯕ ꯃꯆꯥꯅꯨꯄꯥꯗꯣ ꯈꯨꯗꯛꯇ ꯊꯥꯗꯣꯛꯎ꯫ ꯅꯠꯇ꯭ꯔꯕꯗꯤ ꯃꯑꯣꯡ ꯑꯃ ꯁꯨꯡꯆꯥ ꯆꯥꯔꯣꯏ꯫" ꯂꯤꯛꯂꯥꯏꯅ, "ꯀꯩꯁꯨ ꯂꯩꯇꯕ ꯋꯥꯐꯝꯁꯤꯗꯒꯤ ꯁꯥꯔꯥ ꯁꯜꯂꯛꯀꯅꯤ꯫ ꯃꯩꯔꯤꯛꯄꯤꯗꯒꯤꯅꯦ ꯃꯩꯖꯥꯎꯕꯤ ꯑꯣꯜꯂꯛꯑꯦ ꯍꯥꯏꯕꯗꯣ ꯇꯧꯅꯤ꯫" ꯁꯅꯥꯍꯜ ꯁꯥꯎꯕꯒꯤ ꯃꯍꯨꯠꯇ ꯃꯣꯃꯣꯟ ꯇꯧꯔꯛꯏ꯫ "ꯏꯍꯦ, ꯑꯗꯨꯒꯤ ꯑꯣꯏꯔꯦꯀꯣ꯫ ꯃꯊꯣꯡ ꯆꯥꯗꯦꯗ ꯅꯈꯣꯏ ꯑꯅꯤꯁꯦ꯫ ꯑꯌꯤꯡꯕꯤ, ꯑꯩ ꯍꯧꯒꯠꯂꯝꯃꯒꯦ꯫ ꯀꯟꯅ ꯉꯥꯡꯅꯔꯨꯅꯨ꯫ ꯋꯥꯈꯜ ꯆꯣꯏꯔꯕ ꯃꯤꯒ ꯅꯪꯒ ꯃꯥꯟꯅꯕ ꯂꯦꯝꯖꯗꯦ꯫ ꯅꯪꯒꯤ ꯅꯒꯨꯟ ꯍꯟꯊꯒꯅꯤ꯫ ꯋꯥꯅ ꯁꯦꯝꯖꯗꯨꯅ ꯊꯥꯡꯒꯠꯆꯔꯤꯕ ꯅꯪꯒꯤ ꯅꯇꯤꯛ ꯅꯒꯨꯟꯕꯨ ꯄꯥꯊꯤ ꯀꯣꯝꯊꯤ ꯃꯔꯛꯇ ꯇꯥꯍꯟꯕ ꯌꯥꯔꯣꯏ꯫" ꯍꯧꯒꯠꯂꯒ ꯅꯣꯛꯃꯤ ꯅꯣꯛꯃꯤ ꯊꯣꯛꯈ꯭ꯔꯦ꯫ ꯃꯄꯥ ꯑꯃ ꯑꯣꯏꯅ ꯃꯆꯥꯒꯤ ꯃꯒꯨꯟ ꯆꯞ ꯆꯥꯅ ꯈꯪꯕ ꯁꯅꯥꯍꯜꯅꯤ꯫ ꯑꯗꯨꯅ ꯊꯣꯏꯅꯨ ꯑꯃꯗꯤ ꯂꯤꯛꯂꯥꯏꯒꯤ ꯋꯥꯍꯩꯗꯨ ꯅꯣꯛꯅꯤꯡꯕ ꯄꯣꯛꯂꯗꯨꯅ ꯅꯣꯛ ꯅꯣꯛꯇꯅ ꯊꯣꯛꯈ꯭ꯔꯤꯕꯅꯤ꯫ ꯃꯄꯨꯔꯣꯏꯕꯒꯤ ꯃꯇꯧꯗꯨꯅ ꯑꯌꯤꯡꯕꯤꯁꯨ ꯁꯧꯒꯠꯂꯨꯕ ꯃꯄꯨꯛꯅꯤꯡ ꯑꯗꯨ ꯈꯪꯏꯪ ꯏꯪꯊꯍꯜꯂꯝꯃꯤ꯫ ꯑꯌꯤꯡꯕꯤꯅ, "ꯅꯈꯣꯏ ꯑꯅꯤ ꯌꯥꯎꯕꯤꯔꯣ, ꯂꯥꯎ ꯈꯣꯡꯕꯒꯤ ꯋꯥꯕꯤꯔꯝꯂꯒꯅꯤ꯫ ꯆꯥ ꯑꯃꯃꯝꯇ ꯄꯥꯏꯕꯤꯒꯗ꯭ꯔꯥ?" ꯃꯇꯩ ꯃꯅꯥꯎ ꯑꯅꯤꯁꯤꯅ ꯃꯈꯣꯏꯕꯨ ꯎꯁꯤꯠꯇ꯭ꯔꯦ ꯈꯜꯂꯗꯨꯅ ꯃꯈꯣꯏꯗꯧ ꯄ꯭ꯔꯣꯛ ꯄ꯭ꯔꯣꯛ ꯆꯥꯛꯏ꯫ ꯊꯣꯏꯅꯨꯅ, "ꯍꯩ, ꯑꯩꯈꯣꯏ ꯆꯥ ꯊꯛꯄ ꯂꯥꯛꯄ ꯅꯠꯇꯦ꯫" ꯑꯌꯤꯡꯕꯤꯅ, "ꯑꯗꯨ ꯑꯣꯏꯔꯕꯗꯤ ꯊꯣꯡꯒꯥꯜ ꯐꯥꯎꯕ ꯊꯤꯟꯗꯣꯛꯆꯒꯦ꯫" ꯂꯤꯛꯂꯥꯏꯅ, "ꯅꯪꯅ ꯊꯤꯟꯗꯣꯛꯇ꯭ꯔꯕꯁꯨ ꯏꯈꯣꯡꯅ ꯆꯠꯆꯈꯤꯅꯤ꯫" "ꯑꯣ, ꯑꯗꯨꯗꯤ ꯈꯤꯇꯪ ꯊꯨꯕꯤꯔꯗ꯭ꯔꯥ? ꯂꯥꯟꯅꯗꯤ ꯂꯧꯕꯤꯅꯨ, ꯃꯇꯥꯡꯅ ꯌꯥꯗꯕꯅ꯫" ꯊꯣꯏꯅꯨ ꯈꯪꯁꯥꯎ ꯁꯥꯎꯅ, "ꯑꯩꯈꯣꯏꯅ ꯉꯥꯡꯂꯤꯁꯦ꯫" ꯑꯌꯤꯡꯕꯤꯅ ꯍꯟꯗꯛꯇꯤ ꯊꯣꯏꯅꯨꯒꯤ ꯋꯥꯗꯨ ꯐꯠ ꯀꯛꯊꯠꯂꯛꯏ꯫ "ꯅꯈꯣꯏ ꯑꯅꯤꯅ ꯉꯥꯡꯂꯤ ꯁꯛꯂꯤ ꯄꯨꯝꯕ ꯂꯣꯏꯅ ꯇꯥꯖꯩ꯫ ꯑꯩꯒꯤ ꯏꯆꯥꯅ ꯅꯨꯄꯥ ꯐꯥꯒꯗꯕ ꯂꯩꯇꯦ꯫ ꯅꯈꯣꯏꯅ ꯉꯝꯂꯕꯗꯤ ꯅꯨꯄꯥ ꯃꯆꯥꯗꯨ ꯅꯈꯣꯏ ꯃꯌꯥꯝ ꯆꯪꯗꯨꯅ ꯐꯥꯕꯤꯔꯨꯆꯣ꯫ ꯑꯐꯥꯝ ꯅꯨꯡꯁꯤꯒꯤ ꯏꯊꯛꯅ ꯊꯃꯣꯏ ꯊꯃꯣꯏ ꯃꯁꯛ ꯈꯪꯅꯖꯔꯤꯕ ꯄꯥꯈꯪ ꯂꯩꯁꯥꯒꯤ ꯄꯨꯟꯁꯤꯕꯨ ꯃꯃꯥ ꯑꯩ ꯑꯃꯥꯏꯕꯤꯅꯤ, ꯑꯃꯥꯏꯕꯤꯒꯤ ꯃꯆꯥꯅꯤ ꯄꯥꯎꯊꯣꯛꯇꯨꯅ ꯏꯆꯥꯒꯤ ꯃꯤꯡꯆꯠ ꯊꯤꯅꯕ ꯊꯧꯔꯥꯡ ꯆꯠꯊꯕꯤꯔꯛꯀꯅꯨ꯫" ꯂꯤꯛꯂꯥꯏꯅ, "ꯑꯩꯈꯣꯏꯒꯤ꯫" ꯑꯃꯨꯛꯁꯨ ꯋꯥꯗꯨ ꯈꯪꯊꯠ ꯊꯠꯂꯦ꯫ "ꯃꯈꯥ ꯇꯥꯅ ꯑꯩ ꯅꯈꯣꯏꯒꯤ ꯋꯥ ꯇꯥꯕ ꯄꯥꯝꯗꯦ꯫ ꯅꯈꯣꯏ ꯑꯅꯤꯒꯤ ꯅꯁꯥꯗꯒꯤ ꯍꯣꯟꯗꯣꯔꯛꯂꯤꯕ ꯁꯣꯔꯗꯨ ꯐꯥꯎꯕ ꯀꯔꯝꯕ ꯃꯈꯜꯒꯤ ꯁꯣꯔꯅꯣ ꯃꯌꯦꯛ ꯁꯦꯡꯅ ꯈꯪꯖꯔꯦ꯫ ꯃꯁꯤꯗ ꯁꯥꯡꯊꯕꯒꯤ ꯀꯥꯟꯅꯕ ꯂꯩꯇꯦ꯫ ꯑꯩꯒꯤ ꯏꯆꯥꯅꯤ꯫ ꯃꯃꯥ ꯑꯩꯅ ꯐꯥꯖꯤꯟꯖꯒꯅꯤ꯫ ꯅꯨꯄꯥ ꯃꯆꯥ ꯑꯗꯨꯕꯨ ꯐꯥꯖꯤꯟꯕꯗꯤ ꯅꯈꯣꯏꯒꯤ ꯅꯊꯧꯅꯤ꯫ ꯀꯔꯤꯒꯨꯝꯕ ꯉꯝꯗ꯭ꯔꯕꯗꯤ ꯃꯗꯨꯒꯤ ꯃꯈꯥ ꯇꯥꯕ ꯋꯥꯍꯩ ꯑꯃꯠꯇ ꯑꯩꯒꯤ ꯅꯥꯀꯣꯡꯗ ꯏꯆꯥꯒꯤ ꯐꯠꯇꯕ ꯋꯥꯍꯩ ꯑꯃꯠꯇ ꯇꯥꯍꯜꯂꯛꯄ ꯌꯥꯔꯣꯏ꯫ ꯑꯩꯒꯤ ꯏꯆꯥꯅ ꯅꯨꯄꯥ ꯃꯆꯥ ꯑꯗꯨ ꯃꯍꯩꯅ ꯐꯥꯕ ꯅꯠꯇꯦ ꯍꯥꯏꯕꯁꯨ ꯃꯃꯥ ꯑꯩꯅ ꯃꯌꯦꯛ ꯁꯦꯡꯅ ꯈꯪꯏ꯫" ꯑꯁꯨꯝꯅ ꯋꯥ ꯇꯦꯟꯁꯤꯜꯂꯛꯄꯗꯒꯤ ꯑꯅꯤꯗꯨ ꯃꯄꯨꯛꯅꯤꯡꯗ ꯍꯔꯥꯎꯖꯩ꯫ ꯊꯣꯏꯅꯨꯅ, "ꯍꯥꯏꯅꯈꯤꯕ ꯋꯥ ꯉꯥꯛꯅ ꯆꯠꯅꯁꯤ꯫ ꯅꯆꯥꯅꯨꯄꯤ ꯐꯥꯖꯤꯟꯕ ꯉꯝꯗ꯭ꯔꯕꯗꯤ ꯃꯍꯩ ꯍꯩꯕꯤ ꯅꯃꯥ ꯅꯆꯥꯗ ꯁꯣꯛꯄ ꯉꯝꯗ꯭ꯔꯕꯁꯨ ꯅꯨꯄꯥ ꯃꯆꯥ ꯑꯗꯨꯃꯗꯤ ꯂꯦꯝꯅ ꯁꯨꯡꯊꯥ ꯊꯥꯔꯔꯣꯏ꯫ ꯃꯁꯦ ꯊꯣꯏꯅꯨꯒꯤ ꯂꯦꯡꯗ꯭ꯔꯕ ꯋꯥꯅꯤ꯫" ꯃꯐꯤ ꯀꯟꯗꯨꯅ ꯒ꯭ꯔꯣꯡ ꯒ꯭ꯔꯣꯡ ꯊꯣꯛꯈꯤ꯫ ꯉꯥꯡꯅ ꯁꯛꯅꯔꯤꯕ ꯄꯨꯝꯕ ꯇꯤꯜꯂꯤꯕ ꯑꯍꯜꯁꯤꯡꯗꯨ ꯂꯣꯏꯅ ꯇꯥꯏ꯫ ꯑꯗꯨꯕꯨ ꯑꯌꯤꯡꯕꯤꯁꯨ ꯃꯨꯟꯅ ꯈꯪꯕꯤꯕ ꯑꯣꯏꯕꯅ ꯋꯥꯈꯜ ꯐꯥꯊꯕꯤ꯫ ꯏꯆꯜꯒꯤ ꯊꯃꯣꯏꯗꯤ ꯊꯣꯏꯅꯨ ꯑꯃꯗꯤ ꯂꯤꯛꯂꯥꯏꯅ ꯂꯨꯝꯂꯕ ꯋꯥꯈꯜꯒꯤ ꯏꯄꯥꯛ ꯑꯃꯗ ꯂꯪꯊꯕꯤꯔꯝꯂꯦ꯫ ꯊꯣꯛꯂꯤꯕ ꯊꯧꯗꯣꯛ ꯑꯁꯤ ꯑꯅꯧꯕ ꯅꯠꯇꯦ꯫ ꯃꯃꯥꯡꯗꯁꯨ ꯀꯌꯥ ꯀꯌꯥꯔꯛ ꯍꯟꯅ ꯊꯣꯛꯈ꯭ꯔꯕꯅꯤ꯫ ꯃꯁꯨꯡ ꯃꯃꯥꯟꯅꯕꯤ ꯂꯣꯏꯅꯕ ꯇꯤꯟꯅꯕ ꯐꯥꯎꯕ ꯃꯍꯥꯛꯀ ꯅꯛꯅꯕ ꯑꯣꯏꯔꯕꯗꯤ ꯐꯠꯇꯕ ꯊꯧꯗꯣꯛ ꯑꯃ ꯊꯣꯛꯂꯛꯄꯒ ꯃꯤꯋꯥꯁꯤ ꯃꯥꯅ ꯍꯥꯟꯅ ꯑꯗꯨꯝ ꯇꯥꯔꯕꯅꯤ꯫ ꯃꯔꯝ ꯑꯁꯤꯅ ꯉꯁꯤꯒꯤ ꯊꯧꯔꯝ ꯑꯁꯤꯗ ꯁꯅꯥꯊꯣꯏ, ꯅꯨꯡꯁꯤ ꯑꯃꯗꯤ ꯆꯟꯊꯣꯏ ꯃꯥꯅ ꯁꯔꯨꯛ ꯌꯥꯍꯟꯗ꯭ꯔꯤꯕꯅꯤ꯫ ꯑꯅꯝꯕ ꯃꯇꯝꯗꯁꯨ ꯃꯍꯥꯛ ꯃꯁꯨꯡ ꯃꯃꯥꯟꯅꯕꯤꯒꯤ ꯌꯨꯝꯗ ꯆꯠꯀꯟꯗꯦ꯫ ꯃꯆꯥ ꯀꯌꯥꯅ ꯂꯥꯏꯔꯤꯛꯇ ꯁꯣꯟꯊꯔꯛꯂꯕꯁꯨ ꯄꯥꯎꯊꯣꯛꯐꯝꯁꯨ ꯃꯉꯣꯟꯗ ꯍꯦꯛꯇ ꯇꯥꯏ꯫ ꯏꯆꯜꯗꯨ ꯃꯃꯤꯠ ꯐꯥꯎ ꯀꯨꯞꯇꯅ ꯋꯥꯈꯜꯒꯤ ꯏꯄꯥꯛꯇ ꯏꯔꯥꯛꯅꯔꯒ ꯂꯩꯈ꯭ꯔꯦ꯫ ꯅꯥꯎꯕꯁꯨ ꯃꯆꯦꯒ ꯂꯣꯏꯅꯗꯨꯅ ꯑꯗꯨꯝ ꯂꯩꯕꯅ ꯃꯆꯦꯒꯤ ꯋꯥꯈꯜꯒꯤ ꯅꯨꯡꯉꯥꯏꯇꯕ ꯈꯨꯗꯤꯡꯃꯛ ꯃꯌꯦꯛ ꯁꯦꯡꯅ ꯈꯪꯏ꯫ ꯃꯍꯥꯛꯁꯨ ꯑꯉꯥꯡ ꯑꯃ ꯑꯣꯏꯖꯔꯕꯁꯨ ꯃꯆꯦꯒꯤꯗꯃꯛꯇ ꯋꯥꯖꯔꯤ꯫